ꯅꯨꯃꯤꯗꯥꯡꯗꯨ ꯋꯥꯡꯊꯣꯏꯕꯗꯤ ꯅꯨꯃꯤꯠꯁꯤꯃ ꯊꯕꯛ ꯊꯑꯣꯏꯅ ꯁꯨꯇꯤ ꯂꯧꯔꯤꯕꯅꯤ꯫ ꯑꯗꯨꯕꯨ ꯁꯤꯟꯊꯥꯉꯥꯟꯕꯤ ꯍꯜꯂꯛꯄꯗꯒꯤ ꯉꯥꯏꯍꯥꯛ ꯂꯩꯔꯝꯃꯒ ꯊꯣꯛꯈꯤꯕꯗꯒꯤ ꯍꯟꯖꯤꯜꯂꯛꯇꯦ꯫ ꯐꯅꯗꯤ ꯊꯦꯡꯂꯦ ꯄꯨꯡꯁꯨ꯫ "ꯏꯃꯥ꯫" ꯕꯤꯃꯣꯂꯥ ꯁꯤꯟꯊꯥꯗ ꯌꯦꯡꯂꯛꯏ꯫ "ꯀꯩꯗꯧꯔꯒꯦ ꯏꯆꯥꯕꯣ?" "ꯁꯥꯔꯒꯤ ꯀꯥꯁꯦ ꯊꯣꯡ ꯍꯥꯡꯉꯦ, ꯁꯥꯔ ꯂꯥꯛꯇ꯭ꯔꯤꯕ ꯃꯥꯜꯂꯦ꯫" "ꯏꯃꯥ ꯌꯦꯡꯂꯨꯈꯤꯒꯦ꯫" ꯕꯤꯃꯣꯂꯥ ꯃꯆꯥꯒꯤ ꯀꯥꯗ ꯆꯪꯗꯨꯅ ꯌꯦꯡꯉꯤ, ꯂꯥꯛꯂꯝꯗ꯭ꯔꯦ꯫ ꯋꯥꯡꯊꯣꯏꯕꯒꯤ ꯀꯥꯒꯤ ꯊꯣꯡꯗꯣ ꯉꯥꯁꯤꯜꯂꯝꯃꯒ ꯊꯣꯔꯛꯄꯗ ꯋꯥꯡꯊꯣꯏꯕꯁꯨ ꯆꯪꯉꯛꯏ꯫ "ꯊꯣꯏꯕ, ꯅꯪꯕꯨ ꯀꯗꯥꯏ ꯆꯠꯂꯨꯒꯦ?" "ꯏꯃꯥꯟꯅꯕ ꯎꯅꯔꯨꯕꯅꯤ꯫" "ꯉꯁꯥꯏ ꯑꯌꯨꯛꯇꯒꯤ ꯆꯥꯛ ꯆꯥꯔꯝꯈꯤꯔꯣꯏ꯫ ꯆꯥꯛ ꯄꯨꯔꯛꯀꯦꯀꯣ ꯑꯩ꯫" "ꯆꯥꯅꯤꯡꯗꯦ꯫" "ꯍꯩ, ꯉꯥꯎꯔꯕ꯭ꯔꯣ ꯅꯪꯕꯣ?" ꯍꯟꯗꯛꯇꯤ ꯋꯥꯡꯊꯣꯏꯕꯗꯣ ꯈꯨꯝꯂꯝꯗꯦ, ꯆꯪꯈ꯭ꯔꯦ꯫ ꯕꯤꯃꯣꯂꯥ ꯃꯆꯤꯟꯗꯨ ꯁꯣꯜꯍꯧꯏ꯫ "ꯀꯩꯅꯣꯃ ꯇꯧꯔꯤꯅꯦ ꯑꯁꯤꯕꯣ꯫" ꯃꯥꯁꯨ ꯃꯆꯥꯒꯤ ꯃꯇꯨꯡ ꯏꯟꯅꯔꯛꯏ꯫ "ꯊꯣꯏꯕ꯫" "ꯑꯩ ꯉꯥꯛꯇ ꯄꯣꯊꯥꯒꯦ, ꯊꯣꯛꯈ꯭ꯔꯣ꯫" ꯌꯥꯔꯔꯣꯏ ꯈꯟꯗꯨꯅ ꯋꯥ ꯃꯈꯥ ꯇꯥꯔꯝꯗ ꯊꯣꯔꯛꯏ꯫ "ꯏꯃꯥ, ꯁꯥꯔ ꯂꯥꯛꯍꯧꯔꯕꯣ?" "ꯂꯥꯛꯍꯧꯔꯦ꯫ ꯆꯥꯛꯁꯨ ꯆꯥꯔꯣꯏꯅ ꯍꯥꯏꯔꯛꯏꯗꯣ꯫ ꯉꯁꯥꯏ ꯑꯌꯨꯛꯇꯒꯤꯅꯤ ꯆꯥꯗꯕꯕꯨ ꯀꯩꯗꯧꯔꯤꯕꯅꯣ ꯈꯪꯗꯦꯅꯦꯍꯦ꯫" "ꯑꯩ ꯄꯤꯔꯨꯒꯦ ꯑꯗꯨꯗꯤ꯫" "ꯍꯣ ꯍꯣ, ꯄꯤꯔꯨꯔꯣ, ꯄꯤꯔꯨꯔꯣ꯫ ꯅꯅꯦꯅꯅꯦ ꯁꯦꯝꯂꯝꯗꯦ ꯍꯥꯏꯕꯅꯤ, ꯅꯪ ꯁꯦꯝꯃꯨꯔꯣꯀꯣ꯫" ꯁꯤꯟꯊꯥꯉꯥꯟꯕꯤꯁꯨ ꯋꯥꯡꯊꯣꯏꯕꯒꯤ ꯆꯥꯛ ꯁꯔꯨꯛꯇꯣ ꯄꯨꯗꯨꯅ ꯆꯪꯂꯛꯏ꯫ ꯀꯧꯕꯗꯤ ꯉꯝꯗ ꯊꯣꯡꯖꯤꯜ ꯃꯄꯥꯟꯗ ꯂꯦꯞꯂꯒ ꯂꯩ꯫ ꯄꯥꯈꯠꯂꯞ ꯁꯣꯔ ꯑꯁꯥꯡꯕ ꯑꯃ ꯍꯣꯟꯗꯣꯛꯂꯒ ꯇꯞꯅ ꯆꯪꯂꯛꯏ꯫ ꯄꯨꯔꯛꯂꯤꯕ ꯆꯥꯛꯇꯣ ꯇꯦꯕꯜꯗ ꯊꯝꯂꯒ, "ꯁꯥꯔ, ꯆꯥꯛ ꯆꯥꯁꯦ꯫" ꯋꯥꯡꯊꯣꯏꯕꯗꯤ ꯎꯗꯦ, ꯁꯤꯟꯊꯥꯉꯥꯟꯕꯤ ꯆꯪꯂꯛꯄꯒꯤ ꯁꯥꯍꯣꯡꯒ ꯇꯥꯕ ꯅꯠꯇꯦ꯫ ꯀꯧꯔꯛꯄꯗꯨꯗ ꯌꯦꯡꯂꯛꯏ꯫ "ꯑꯩ ꯆꯥꯅꯤꯡꯗꯦ꯫" "ꯀꯩꯒꯤꯅꯣ? ꯉꯁꯥꯏꯁꯨ ꯆꯥꯗꯦ꯫" "ꯆꯥꯅꯤꯡꯗ꯭ꯔꯗꯤ ꯆꯥꯅꯤꯡꯗꯦ꯫" ꯁꯤꯟꯊꯥ ꯀꯦꯔꯞꯅ ꯃꯆꯤꯟꯗ ꯇꯞꯅ, "ꯑꯌꯨꯛ ꯅꯨꯃꯤꯗꯥꯡ ꯆꯔꯥ ꯍꯦꯜꯂꯗꯤ ꯏꯁꯥꯁꯨ ꯐꯔꯣꯏꯌꯦ꯫ ꯗꯣꯛꯇꯔ ꯑꯣꯏꯔꯗꯤ ꯏꯁꯥ ꯐꯅ ꯂꯩꯒꯗꯕ ꯅꯠꯇ꯭ꯔꯣ? ꯄꯦꯁꯦꯟꯗꯗꯤ ꯑꯦꯗꯚꯥꯏꯁ ꯄꯤꯔꯒ ꯏꯁꯥꯒꯤꯅ ꯌꯦꯡꯁꯤꯟꯗꯦ꯫" ꯁꯤꯟꯊꯥꯉꯥꯟꯕꯤꯗ ꯐꯠ ꯌꯦꯡꯂꯛꯏ ꯅꯨꯄꯥꯗꯣ꯫ "ꯀꯩꯅꯣ ꯍꯥꯏꯌꯨ, ꯁꯦꯡꯅ ꯍꯥꯏꯌꯨ, ꯃꯔꯨꯝ ꯃꯔꯨꯝ ꯇꯥꯅꯤꯡꯗꯦ꯫" "ꯀꯩꯁꯨ ꯍꯥꯏꯗꯦꯁꯦ, ꯆꯥꯛ ꯆꯥꯔꯣ ꯍꯥꯏꯕ, ꯑꯩ ꯊꯣꯛꯂꯒꯦ꯫" ꯄꯥꯈꯠꯂꯞ ꯇꯧꯅ ꯊꯣꯛꯈꯤꯒꯦ ꯇꯧꯏ꯫ "ꯉꯥꯏꯈꯣ꯫" ꯊꯥꯡꯂꯝꯕ ꯈꯣꯡꯊꯥꯡ ꯑꯗꯨ ꯆꯞ ꯂꯦꯞꯇꯨꯅ ꯋꯥꯡꯊꯣꯏꯕꯗ ꯌꯦꯡꯂꯛꯏ꯫ ꯆꯥꯛꯁꯤ ꯄꯨꯈꯣ꯫" "ꯄꯨꯔꯣꯏ꯫" "ꯂꯪꯊꯣꯛꯈ꯭ꯔꯣ ꯍꯥꯏꯕ꯭ꯔꯣ ꯑꯗꯨꯗꯤ?" "ꯐꯠꯇꯤꯌꯦ꯫ ꯀꯩꯒꯤꯅꯣ ꯁꯥꯔ ꯋꯥꯅꯤ ꯍꯥꯏꯔꯒ?" "ꯑꯩꯉꯣꯟꯗꯕꯨ ꯋꯥꯕ, ꯅꯨꯃꯤꯠ ꯈꯨꯗꯤꯡꯒꯤ ꯋꯥꯔꯒ ꯂꯩꯔꯕꯁꯤꯗ꯫" ꯁꯤꯟꯊꯥꯉꯥꯟꯕꯤ ꯉꯛꯅ, "ꯑꯦ, ꯀꯩꯒꯤ?" "ꯌꯥꯔꯦ, ꯆꯥꯛꯁꯨ ꯄꯨꯊꯣꯛꯈ꯭ꯔꯣ꯫" "ꯑꯗꯨꯗꯤ ꯀꯩ ꯁꯦꯝꯃꯛꯑꯣ ꯍꯥꯏꯅꯣ?" "ꯌꯥꯔꯦ, ꯀꯩꯝ ꯆꯥꯅꯤꯡꯗꯤꯌꯦ꯫ ꯆꯥꯛꯁꯦ ꯄꯨꯊꯣꯛꯈꯣꯕ, ꯅꯠꯇ꯭ꯔꯗꯤ ꯂꯪꯊꯣꯛꯈꯤꯗꯣꯏꯕ꯫" ꯁꯤꯟꯊꯥꯉꯥꯟꯕꯤ ꯆꯪꯁꯤꯜꯂꯒ ꯆꯥꯛꯇꯣ ꯄꯥꯏꯈꯠꯀꯦ ꯇꯧꯏ, ꯑꯗꯨꯕꯨ ꯋꯥꯡꯊꯣꯏꯕꯅ ꯃꯈꯨꯠꯇꯣ ꯐꯥꯈ꯭ꯔꯦ꯫ ꯃꯅꯥꯛꯇ ꯆꯤꯡꯁꯤꯜꯂꯒ ꯐꯝꯍꯜꯂꯤ꯫ ꯅꯨꯄꯤꯗꯨꯗ ꯃꯨꯟꯅ ꯌꯦꯡꯂꯒ, "ꯑꯕꯦꯝ꯫" ꯅꯨꯡꯁꯤꯅ ꯁꯣꯟꯊꯥꯡꯅꯅ ꯀꯧꯕ ꯈꯣꯟꯖꯦꯜꯅꯤ꯫ ꯁꯤꯟꯊꯥ ꯋꯥꯡꯊꯣꯏꯕꯅ ꯑꯗꯨꯝꯅ ꯇꯧꯔꯛꯀꯅꯤ ꯍꯥꯏꯕꯗꯤ ꯈꯪꯗꯕꯅ ꯇꯇꯨ ꯇꯇꯨ ꯌꯦꯡꯂꯤ꯫ "ꯀꯩꯒꯤꯅꯣ ꯅꯪꯅ ꯑꯩꯁꯦ ꯑꯁꯨꯛ ꯋꯥꯍꯜꯂꯤꯕ?" "ꯋꯥꯗꯅꯕ ꯆꯥꯛ ꯆꯥꯔꯣ ꯍꯥꯏꯕ ꯅꯠꯇ꯭ꯔꯣ ꯑꯩꯅ?" ꯋꯥꯡꯊꯣꯏꯕ ꯅꯣꯛꯐꯦꯠ ꯇꯧꯔꯒ, "ꯅꯪꯁꯦ ꯑꯩꯒꯤ ꯑꯣꯏꯕ ꯐꯪꯂꯔꯣꯏꯗ꯭ꯔꯅ ꯋꯥꯕ ꯑꯃꯗꯤ ꯑꯗꯨꯝ ꯐꯥꯎꯏ꯫" ꯁꯤꯟꯊꯥꯉꯥꯟꯕꯤ ꯏꯀꯥꯏꯔꯞ ꯇꯧꯅ ꯌꯦꯡꯂꯤ꯫ "ꯑꯩꯁꯦ ꯅꯪꯒꯤꯅꯤ ꯍꯥꯏꯕꯗ ꯃꯇꯤꯛ ꯌꯥꯝ ꯆꯥꯗꯕ꯭ꯔꯥ?" "ꯑꯩꯅ ꯁꯥꯔꯒꯤ ꯑꯣꯏꯕ ꯃꯇꯤꯛ ꯆꯥꯗꯕꯅꯤ꯫" ꯋꯥꯡꯊꯣꯏꯕ ꯁꯤꯟꯊꯥꯉꯥꯟꯕꯤꯕꯨ ꯅꯨꯡꯁꯤꯅ ꯌꯦꯡꯂꯒ ꯅꯣꯛꯐꯦꯠ ꯇꯧꯔꯛꯏ꯫ "ꯅꯪꯗꯤ ꯑꯩꯒꯤ ꯄꯨꯝꯅꯃꯛꯅꯤ꯫ ꯅꯪꯅ ꯆꯠꯄ ꯈꯨꯗꯤꯡ ꯅꯃꯤꯒꯨꯝ ꯏꯟꯅꯔꯤꯕ ꯑꯩꯒꯤ ꯑꯁꯦꯡꯕ ꯊꯃꯣꯏꯒꯤ ꯃꯕꯦꯝꯃ꯫" ꯏꯀꯥꯏꯔꯗꯨꯅ ꯅꯨꯄꯤꯗꯣ ꯊꯨꯅꯃꯛ ꯀꯥꯗꯨꯗꯒꯤ ꯊꯣꯛꯈꯤꯒꯦ ꯇꯧꯏ꯫ ꯑꯃꯨꯛꯁꯨ ꯋꯥꯡꯊꯣꯏꯕꯅ ꯃꯈꯨꯠꯇꯣ ꯐꯥꯔꯒ ꯃꯅꯥꯛꯇ ꯆꯤꯡꯁꯤꯜꯂꯤ꯫ "ꯑꯩꯒꯤ ꯅꯥꯛꯇ ꯂꯩꯅꯤꯡꯗꯕ꯭ꯔꯥ?" "ꯅꯠꯇꯦ, ꯏꯃꯥꯅ ꯉꯥꯏꯔꯝꯃꯅꯤꯌꯦ꯫" ꯅꯨꯄꯤꯗꯨꯅ ꯍꯥꯏꯔꯤꯕꯗꯣ ꯇꯥꯗꯦ꯫ ꯇꯞꯅ ꯃꯃꯥꯏ ꯃꯌꯥ ꯅꯛꯅ ꯆꯪꯁꯤꯜꯂꯛꯏ꯫ ꯁꯤꯟꯊꯥꯁꯨ ꯅꯪꯍꯧꯔꯔꯣꯏ ꯃꯇꯥꯒꯨꯝ ꯃꯃꯥꯏꯗꯣ ꯁꯠ ꯅꯣꯟꯊꯔꯒ, "ꯁꯥꯔ, ꯆꯥꯛꯁꯦ ꯆꯥꯊꯣꯛꯄꯤꯔꯣ, ꯑꯩ ꯊꯣꯛꯂꯒꯦ꯫" ꯁꯤ ꯍꯥꯏꯗꯨꯅ ꯅꯣꯛꯐꯦꯠ ꯇꯧꯔꯒ ꯊꯣꯛꯈ꯭ꯔꯦ꯫ ꯋꯥꯡꯊꯣꯏꯕꯁꯨ ꯂꯨꯈꯝꯗ ꯅꯥꯜꯂꯒ ꯅꯣꯛꯐꯦꯠ ꯇꯧꯅ ꯂꯩꯍꯧꯏ꯫ ꯁꯣꯝꯗꯅ, "ꯆꯥꯍꯧꯔꯕ꯭ꯔꯣ ꯏꯕꯦꯝꯃ?" "ꯆꯥꯍꯧꯗꯤꯌꯦ, ꯆꯥꯎ ꯌꯥꯗꯦ, ꯆꯥꯗꯕ ꯌꯥꯔꯣꯏꯗꯤ ꯍꯥꯏꯔꯝꯕꯅꯤ꯫" "ꯂꯨꯍꯣꯡꯊꯣꯛꯄꯤꯔꯅꯤ, ꯅꯤꯡꯉꯥꯏ ꯌꯥꯝ ꯇꯧꯏ ꯑꯩꯈꯣꯏꯗ꯫" ꯋꯥꯗꯤ ꯉꯥꯡꯗꯦ ꯁꯤꯟꯊꯥꯁꯨ, ꯅꯣꯛꯄꯗꯃꯛ ꯅꯣꯛꯏ꯫ ꯅꯤꯡꯕꯗꯤ ꯊꯨꯡꯂꯛꯇ꯭ꯔꯕꯅꯤ ꯄꯤꯛꯂꯤꯉꯩꯗꯒꯤ꯫ ꯑꯗꯨꯅꯅꯦ, ꯍꯧꯖꯤꯛꯇꯤ ꯃꯥꯅ ꯍꯥꯏꯕꯇ ꯇꯧꯗꯕꯁꯨ ꯉꯝꯗꯦꯗꯣ꯫ ꯅꯪ ꯀꯀꯥꯁꯦ ꯂꯩꯔꯝꯗ꯭ꯔꯕꯗꯤ ꯑꯩꯈꯣꯏ ꯉꯁꯤ ꯑꯁꯨꯝꯅꯁꯨ ꯂꯩꯔꯝꯂꯣꯏ꯫ ꯊꯣꯏꯕꯁꯨ ꯅꯨꯃꯤꯠ ꯆꯨꯞꯄꯒꯤ ꯎꯪꯂꯒꯇ ꯂꯩꯕ꯫ ꯍꯧꯖꯤꯛꯄꯨꯗꯤ ꯃꯤꯔꯛ ꯇꯤꯜꯂꯛꯂꯕꯅꯤꯅ ꯏꯆꯥꯒꯤ ꯃꯥꯏꯊꯣꯡꯗ ꯅꯣꯛꯄꯒꯤ ꯃꯃꯤꯁꯨ ꯎꯕ ꯐꯪꯉꯤ꯫ "ꯀꯔꯤꯒꯤ ꯁꯔꯗꯤ ꯎꯪꯂꯒ ꯂꯩꯔꯤꯕ? ꯅꯪꯕꯨ ꯁꯔ ꯑꯗꯨꯝ ꯀꯧꯔꯒꯦ ꯍꯥꯏꯔꯤꯔꯣ?" "ꯁꯨꯝ ꯀꯧꯈ꯭ꯔꯕꯅꯤꯅ ꯍꯩꯅꯈ꯭ꯔꯦ꯫" "ꯁꯦꯝꯗꯣꯛꯎ, ꯁꯦꯝꯗꯣꯛꯎ꯫ ꯗꯗꯥꯔ ꯀꯩꯅꯣꯝ ꯍꯦꯛ ꯀꯧ꯫" "ꯇꯜꯂꯦꯗ, ꯏꯀꯥꯏ꯫ ꯁꯔ ꯑꯗꯨꯝ ꯀꯧꯒꯦ꯫" "ꯍꯣꯏꯗ, ꯍꯣꯏꯗ, ꯅꯪꯅ ꯀꯧꯅꯤꯡꯕ ꯑꯃ ꯍꯦꯛꯇ ꯀꯧ꯫" ꯁꯤꯟꯊꯥꯉꯥꯟꯕꯤ ꯈꯪꯅꯤꯡꯅ, "ꯑꯗꯣ ꯏꯃꯥ, ꯁꯔꯅ ꯎꯪꯂꯒ ꯑꯗꯨꯝ ꯂꯩꯔꯤꯗꯣ ꯀꯩꯒꯤꯅꯣ? ꯁꯔꯒꯤ ꯅꯤꯡꯕ ꯊꯨꯡꯗꯦ ꯍꯥꯏꯕꯒꯤꯔꯥ?" "ꯅꯠꯇꯦꯗ, ꯃꯥꯒꯤ ꯈꯪꯅꯖꯕꯤ ꯅꯨꯄꯤꯗꯣ ꯀꯥꯏꯅꯕꯒꯤ ꯑꯗꯨꯝ ꯆꯍꯤ ꯀꯌꯥꯅꯣ ꯅꯤꯡꯁꯤꯡꯂꯨꯔꯅꯨ ꯌꯥꯗꯦ꯫ ꯇꯁꯦꯡꯅ ꯅꯨꯡꯁꯤꯕꯒꯤꯁꯨ ꯑꯣꯏꯔꯝꯕ ꯌꯥꯏ, ꯑꯍꯦꯟꯕꯗꯤ ꯄꯥꯝꯃꯤ, ꯑꯗꯨꯒꯤꯁꯨ ꯁꯥꯎꯕ꯫" ꯁꯤꯟꯊꯥꯉꯥꯟꯕꯤꯁꯨ ꯕꯤꯃꯣꯂꯥꯅ ꯍꯥꯏꯔꯤꯕꯗꯣ ꯑꯗꯨꯃꯛ ꯇꯥꯔꯤ꯫ "ꯊꯣꯏꯕꯗ ꯄꯩꯁꯥ ꯄꯤꯌꯨ ꯍꯥꯏꯕ ꯑꯩꯈꯣꯏ ꯏꯃꯨꯡꯅꯗꯤ ꯂꯥꯏꯔꯕ ꯑꯣꯏꯕꯅꯤꯅ ꯄꯤꯕ ꯉꯝꯗꯦꯗꯣ꯫ ꯏꯃꯥꯅ ꯍꯣꯇꯦꯜ ꯈꯔ ꯍꯥꯡꯂꯒ ꯂꯥꯏꯔꯤꯛ ꯇꯝꯖꯕꯅꯤ꯫ ꯃꯇꯝꯗꯨꯗ ꯑꯗꯨꯒꯤ ꯅꯨꯄꯤꯗꯨꯅ ꯍꯥꯏꯕ ꯌꯥꯗꯦ ꯍꯥꯏꯗꯨꯅꯅꯦ, ꯀꯔꯤ ꯀꯔꯤꯅꯣ ꯌꯥꯝ ꯇꯧꯔꯦꯗ, ꯇꯣꯛꯂꯁꯤ꯫ ꯑꯗꯨꯗꯒꯤ ꯅꯨꯄꯤ ꯊꯤꯌꯨ ꯌꯥꯗ꯭ꯔꯤꯕꯅꯤ, ꯅꯨꯄꯤꯁꯦ ꯌꯥꯝ ꯐꯠꯇꯕꯅꯤ ꯍꯥꯏꯗꯨꯅ꯫" ꯁꯤꯟꯊꯥꯉꯥꯟꯕꯤ ꯋꯥꯈꯜꯗ, "ꯑꯗꯨꯅꯅꯤꯗꯅ ꯅꯨꯄꯤ ꯀꯣꯏꯔꯣꯏ, ꯀꯣꯏꯔꯁꯨ ꯏꯅꯥꯛ ꯈꯨꯟꯕꯤ ꯀꯣꯏꯅꯤ ꯍꯥꯏꯔꯤꯁꯤꯗꯤ꯫ ꯑꯩꯒꯁꯦ ꯏꯀꯥꯏ ꯈꯪꯗꯕꯤ ꯇꯥꯍꯟꯕꯅꯦꯕ꯫" ꯕꯤꯃꯣꯂꯥꯅ ꯑꯃꯨꯛ ꯍꯥꯏꯔꯛꯏ, "ꯐꯔꯦꯁꯦ, ꯐꯔꯦꯁꯦ, ꯇꯨꯝꯊꯣꯛꯂꯣ꯫ ꯍꯌꯦꯡꯗꯤꯅꯦ ꯅꯈꯣꯏ ꯏꯃꯥ ꯕꯕꯥꯍꯣꯏ ꯂꯥꯛꯅꯤ ꯍꯥꯏꯔꯤꯗꯣ꯫" ꯑꯉꯟꯕ ꯑꯌꯨꯛꯅꯤ꯫ ꯁꯤꯟꯊꯥꯉꯥꯟꯕꯤ ꯉꯟꯇꯥꯅ ꯍꯧꯗꯨꯅ ꯏꯃꯨꯡꯒꯤ ꯊꯕꯛ ꯏꯪꯈꯥꯡ ꯍꯣꯠꯅꯩ꯫ ꯀꯨꯟꯖꯣꯅ, "ꯏꯃꯧꯁꯤꯗꯤ ꯇꯧꯔꯨꯅꯨ, ꯅꯅꯦ ꯍꯣꯏꯅ ꯇꯧꯖꯔꯅꯤ꯫ ꯆꯠꯂꯣ, ꯆꯠꯂꯣ, ꯏꯔꯨ ꯃꯥꯏꯊꯖꯔꯨꯔꯣ ꯅꯪ꯫ ꯊꯦꯡꯂꯅꯤꯅꯦ, ꯉꯁꯤꯗꯤ ꯀꯣꯐꯤꯁꯨ ꯏꯆꯥꯅ ꯁꯦꯝꯃꯛꯎ꯫" ꯍꯣꯏ ꯍꯥꯏꯗꯨꯅ ꯆꯪꯈ꯭ꯔꯦ꯫ ꯃꯁꯥꯗꯣ ꯁꯦꯡꯗꯣꯛꯂꯒ ꯆꯥꯛꯈꯨꯝꯗ ꯆꯪꯂꯒ ꯕ꯭ꯔꯦꯛꯐꯥꯁ ꯁꯦꯝꯂꯤ꯫ "ꯁꯤꯟꯊꯥ, ꯁꯦ, ꯅꯦꯅꯦ ꯍꯣꯏ ꯇꯧꯔꯒꯦ, ꯏꯆꯥ ꯄꯣꯊꯥꯔꯨꯔꯣ꯫" "ꯌꯥꯅꯤ ꯅꯦꯅꯦ, ꯂꯣꯏꯔꯛꯑꯕꯅꯤ꯫" ꯏꯕꯦꯝꯃꯅ, "ꯀꯗꯥꯏ ꯀꯗꯥꯏ, ꯅꯦꯅꯦ ꯇꯧꯔꯒꯦ꯫" "ꯇꯨ, ꯂꯣꯏꯔꯦ ꯅꯦꯅꯦ, ꯄꯨꯈ꯭ꯔꯒꯦ꯫" ꯀꯣꯐꯤꯗꯨ ꯄꯨꯗꯨꯅ ꯊꯣꯛꯈ꯭ꯔꯦ꯫ ꯃꯌꯥꯝ ꯄꯨꯟꯅ ꯑꯃꯃꯝ ꯄꯤꯔꯛꯏ꯫ ꯔꯥꯅꯤꯅ, "ꯊꯣꯏꯕꯗꯤ?" ꯕꯤꯃꯣꯂꯥꯅ ꯑꯃꯨꯛ, "ꯆꯠꯂꯣ, ꯆꯠꯂꯣ, ꯅꯪ ꯗꯗꯥꯒꯤꯁꯨꯅꯦ ꯊꯣꯛꯂꯛꯀꯗꯕ ꯃꯥꯟꯗ꯭ꯔꯦ, ꯄꯤꯔꯨꯔꯣ꯫" ꯁꯤꯟꯊꯥꯉꯥꯟꯕꯤꯗꯨ ꯏꯇꯟ ꯇꯟꯅ ꯆꯪꯈ꯭ꯔꯦ꯫ "ꯑꯁ, ꯗꯗꯥ ꯀꯥꯏ ꯍꯩꯅꯗꯕꯅ ꯂꯣꯏꯔꯦꯗ꯫" ꯃꯆꯤꯟꯗꯨ ꯇꯞꯂꯞ ꯁꯣꯟꯗꯨꯅ ꯋꯥꯡꯊꯣꯏꯕꯒꯤ ꯀꯥꯗ ꯆꯪꯂꯛꯏ꯫ ꯍꯦꯛ ꯆꯪꯉꯛꯄꯒ ꯑꯀꯣꯏꯕꯗꯣ ꯍꯥꯟꯅ ꯀꯣꯏꯂꯩ ꯂꯩꯗꯨꯅ ꯌꯦꯡꯂꯤ꯫ ꯀꯗꯥꯏ ꯆꯠꯈ꯭ꯔꯕ? ꯂꯤꯟꯒ ꯑꯣꯏꯔꯗꯤ ꯉꯁꯥꯏꯅ ꯀꯥꯝꯃꯛꯑꯅꯤ꯫ ꯈꯪꯄ꯭ꯔꯦꯛ ꯈꯪꯅꯦ ꯇꯨꯡꯗꯨ ꯌꯦꯡꯊꯣꯔꯛꯏ꯫ ꯋꯥꯡꯊꯣꯏꯕ ꯃꯌꯥ ꯏꯍꯤ ꯍꯤꯒꯠꯂꯒ, "ꯎꯗ꯭ꯔꯣ ꯑꯩ ꯂꯩꯔꯤꯁꯦ?" ꯁꯤꯟꯊꯥꯉꯥꯟꯕꯤ ꯀꯣꯐꯤꯗꯨ ꯄꯤꯔꯛꯏ꯫ "ꯁꯦ, ꯊꯛꯍꯧꯔꯣ, ꯆꯠꯂꯒꯦ ꯑꯩ꯫" ꯅꯪꯍꯧꯔꯔꯣꯏ ꯃꯇꯥꯒꯨꯝ ꯅꯨꯄꯤꯗꯨꯕꯨ ꯊꯠꯂꯒ, "ꯑꯦ, ꯀꯩꯅꯣ?" "ꯀꯩꯅꯣ? ꯀꯩ ꯋꯥꯠꯂꯒꯦ, ꯁꯥꯔ?" "ꯍꯥ, ꯅꯠꯇꯦ꯫ ꯀꯩꯅꯣꯅꯦ, ꯑꯩ ꯗ꯭ꯔꯦꯁꯁꯦ ꯉꯁꯤ ꯁꯦꯠꯅꯕꯗꯣ ꯀꯩꯅ ꯄꯛꯀꯅꯤꯗꯣ ꯑꯝꯇ ꯈꯪꯗ꯭ꯔꯦꯕ꯫" "ꯁꯥꯔꯅ ꯁꯤꯃ ꯐꯖꯩ ꯈꯟꯕꯗꯣ ꯑꯗꯨꯝ ꯁꯦꯠꯂꯣ꯫ ꯁꯨꯝ ꯅꯪ ꯂꯩꯕꯒꯤ ꯍꯥꯏꯕꯅꯤ꯫" ꯃꯥꯁꯨ ꯅꯨꯡꯉꯥꯏꯔꯛꯇ꯭ꯔꯗꯨꯅ ꯆꯪꯁꯤꯜꯂꯤ꯫ ꯗ꯭ꯔꯦꯁꯇꯨ ꯈꯜꯂꯒ ꯀꯥꯆꯤꯟ ꯑꯣꯏꯔꯞꯅ ꯊꯝꯂꯤꯕ ꯐꯣꯔꯃꯦꯜ ꯄꯦꯟ ꯕ꯭ꯂꯦꯛꯇꯨꯒ ꯁꯔꯠ ꯒ꯭ꯔꯦ ꯃꯆꯨꯗꯣ ꯑꯗꯨꯒ ꯂꯧꯊꯣꯛꯂꯒ ꯁꯣꯐꯥꯗ ꯊꯝꯃꯛꯏ꯫ "ꯁꯤꯁꯦ ꯑꯣꯏꯅ ꯁꯦꯠꯂꯣ꯫" ꯊꯝꯂꯤꯕ ꯗ꯭ꯔꯦꯁꯇꯨꯗ ꯌꯦꯡꯂꯒ ꯅꯣꯛꯐꯦꯠ ꯑꯃꯨꯛ ꯇꯧꯔꯛꯏ꯫ "ꯌꯥꯔꯕꯣ ꯁꯤ ꯁꯦꯠꯄ?" "ꯎꯝ, ꯁꯤꯅ ꯍꯦꯟꯅ ꯄꯛꯆꯅꯤꯌꯦ ꯁꯥꯔꯗ꯫" ꯅꯨꯄꯥꯗꯨ ꯗ꯭ꯔꯦꯁꯇꯨ ꯃꯈꯨꯠꯇꯨꯅ ꯄꯥꯏꯈꯠꯂꯒ ꯌꯦꯡꯉꯤ꯫ ꯅꯣꯛꯁꯨ ꯃꯇꯣꯝꯇ ꯃꯣꯃꯣꯟ ꯅꯣꯛꯂꯛꯏ꯫ ꯌꯥꯝ ꯍꯩꯅ ꯈꯟꯕ꯫ ꯋꯥ ꯉꯥꯡꯗ꯭ꯔꯕꯁꯨ ꯅꯨꯄꯤꯗꯣ ꯃꯆꯤꯟꯗ ꯅꯣꯛꯐꯦꯠ ꯇꯧꯔꯛꯏ꯫ "ꯑꯩꯅꯁꯨ ꯈꯣꯏꯗꯥꯅ ꯊꯝꯖꯕ ꯗ꯭ꯔꯦꯁꯅꯤ, ꯑꯅꯤꯔꯛ ꯈꯛꯇꯃꯛ ꯁꯦꯠꯄꯗ ꯉꯥꯏꯔꯤ ꯑꯁꯨꯛ ꯁꯥꯡꯕ ꯆꯍꯤꯁꯤꯗ꯫" "ꯀꯩꯒꯤ ꯑꯗꯨꯗꯤ? ꯀꯅꯥꯗꯩ ꯋꯥꯏꯔ ꯁꯦꯠꯂꯤꯕ?" ꯋꯥꯡꯊꯣꯏꯕ ꯍꯟꯗꯛꯇꯤ ꯃꯈꯣꯜ ꯊꯣꯛꯅ ꯅꯣꯛꯂꯛꯏ꯫ "ꯑꯩꯕꯨ ꯃꯤꯉꯣꯟꯗꯒꯤ ꯗ꯭ꯔꯦꯁ ꯌꯥꯝ ꯋꯥꯏꯕꯁꯤ ꯃꯉꯥꯏꯔꯦꯕ꯫" "ꯑꯗꯨꯗꯤ ꯌꯥꯝ ꯄꯥꯝꯃꯨꯕ꯭ꯔꯣ?" "ꯀꯩꯅꯣ, ꯑꯩ ꯀꯤꯗ꯭ꯔꯕꯣ? ꯍꯟꯗꯛ ꯅꯪ ꯋꯥꯒꯁꯨ ꯌꯥꯝ ꯉꯥꯡꯉꯤꯅ꯫" ꯁꯤꯟꯊꯥꯉꯥꯟꯕꯤ ꯍꯟꯗꯛꯇꯤ ꯁꯣꯐꯥꯗꯒꯤ ꯐꯝꯊꯔꯛꯏ꯫ "ꯑꯩꯕꯨ ꯂꯣꯟ ꯊꯣꯛꯇꯕ꯭ꯔꯣ? ꯁꯨꯝ ꯎꯪꯂ ꯐꯝ ꯂꯩꯌꯨ ꯍꯥꯏꯔꯕ?" "ꯏꯃꯥꯏ, ꯏꯃꯥꯏ, ꯃꯆꯤꯟꯁꯤ ꯌꯦꯡꯉꯨꯅꯦ꯫ ꯋꯥ ꯉꯥꯡꯗ꯭ꯔꯁꯨ ꯉꯥꯡꯕꯤꯕ, ꯉꯥꯡꯂꯁꯨ ꯉꯥꯡꯉꯤ ꯍꯥꯏꯕꯤꯕ꯫ ꯑꯩ ꯊꯣꯛꯈ꯭ꯔꯒꯦ꯫" ꯁꯥꯎꯔꯞꯅ ꯍꯧꯒꯠꯀꯦ ꯇꯧꯏ꯫ "ꯍꯣꯏ, ꯊꯣꯛꯈꯤꯅꯨꯀꯣ꯫ ꯑꯩ ꯁꯥꯎꯔꯛꯑꯣ ꯍꯥꯏꯕ꯭ꯔꯕ?" "ꯁꯥꯔꯅ ꯗ꯭ꯔꯦꯁ ꯂꯣꯏꯁꯤꯟꯕꯗꯣ ꯑꯩꯅ ꯌꯦꯡꯉꯣ ꯍꯥꯏꯔꯣ?" "ꯊꯨꯅ ꯁꯤꯗ ꯐꯝꯃꯨ ꯂꯥꯎ, ꯅꯠꯇ꯭ꯔꯗꯤ ꯀꯌꯥ ꯅꯨꯡꯉꯥꯏꯔꯣꯏ꯫" ꯃꯆꯤꯟꯗꯨ ꯄꯣꯝꯊꯣꯛꯂꯒ ꯁꯣꯐꯥꯗꯨꯗ ꯒꯤꯠ ꯐꯝꯊꯩ ꯅꯨꯄꯤꯗꯣ꯫ "ꯍꯣꯏꯅꯦ, ꯑꯗꯨꯃꯥꯏ ꯃꯔꯝ ꯃꯣꯛꯑꯣꯕ꯫" "ꯀꯩꯗꯧꯔꯝꯃꯣ ꯍꯥꯏꯅꯣ ꯑꯩ?" "ꯑꯩꯅ ꯍꯣꯁꯄꯤꯇꯥꯜ ꯆꯠꯂꯝꯗꯥꯏꯗ ꯑꯩꯒꯤ ꯑꯋꯥꯠ ꯑꯄꯥ ꯌꯦꯡꯉꯣ꯫" "ꯑꯩ ꯊꯕꯛ ꯂꯩꯍꯧꯋꯤ, ꯏꯃꯥ ꯀꯧꯔꯛꯀꯦ꯫" "ꯃꯄꯨꯔꯣꯏꯕꯒꯤ ꯁꯦꯕꯥꯁꯦ ꯃꯥꯏ ꯅꯨꯄꯤꯅ ꯇꯧꯗꯅ ꯏꯃꯥꯅ ꯇꯧꯒꯗ꯭ꯔꯣ?" "ꯑꯩꯗꯤ ꯁꯥꯔꯒꯤ ꯅꯨꯄꯤꯁꯨ ꯅꯠꯇꯅ꯫" ꯋꯥꯡꯊꯣꯏꯕ ꯐꯨꯔꯤꯠ ꯂꯤꯠꯁꯟꯒꯦ ꯇꯧꯔꯝꯕꯗ ꯆꯞ ꯂꯦꯞꯄꯒ, "ꯀꯩꯑꯕ?" "ꯑꯩ ꯊꯦꯡꯉꯦ꯫" "ꯑꯕꯦꯝ, ꯑꯩ ꯁꯥꯎꯍꯜꯂꯛꯀꯅꯨ꯫ ꯑꯗꯨꯒ ꯅꯪ ꯉꯔꯥꯡ ꯕꯕꯥꯅ ꯂꯧꯕ ꯂꯥꯛꯅꯤ ꯍꯥꯏꯗꯣ ꯆꯠꯇꯣꯏꯔꯥ?" "ꯈꯪꯗꯦ, ꯏꯃꯥ ꯍꯣꯏꯅ ꯌꯥꯔꯗꯤ ꯆꯠꯅꯤ꯫" "ꯑꯩꯒꯤꯗꯤ ꯀꯔꯤꯝ ꯈꯟꯗꯕ?" "ꯃꯧꯁꯨ ꯑꯣꯏꯗ꯭ꯔꯤꯕ ꯑꯩꯅ ꯁꯥꯔꯒꯤ ꯌꯨꯝꯗ ꯂꯩꯕ ꯍꯥꯏꯕꯁꯦ ꯃꯤꯅ ꯊꯤꯅ ꯉꯥꯡꯅꯒꯅꯤꯌꯦ꯫" "ꯑꯩꯅ ꯌꯥꯔꯕꯁꯤꯗ꯫" "ꯃꯗꯨ ꯆꯠꯅꯕ ꯌꯥꯕ ꯅꯠꯇꯦ꯫ ꯂꯩꯀꯥꯏ ꯍꯥꯏꯕ ꯑꯃꯁꯨ ꯂꯩꯔꯤ꯫ ꯑꯗꯨꯒꯤꯁꯨ ꯃꯊꯛꯇ ꯑꯩ ꯁꯣꯏꯗꯅ ꯌꯨꯝꯁꯤꯗ ꯁꯥꯔꯒꯤ ꯂꯣꯏꯅꯕꯤ ꯑꯣꯏꯅ ꯂꯥꯛꯀꯅꯤ꯫" ꯍꯟꯗꯛꯀꯤ ꯋꯥꯗꯨꯗ ꯅꯨꯄꯥꯗꯨ ꯅꯣꯛꯐꯦꯠ ꯇꯧꯔꯛꯏ꯫ "ꯑꯁꯦꯡꯕ?" "ꯑꯩꯁꯦ ꯁꯥꯔꯒꯤꯅꯤ ꯍꯥꯏꯅ ꯃꯌꯥꯝ ꯈꯪꯅ ꯆꯦꯜꯂꯕꯅꯤ꯫" "ꯏꯇꯨꯒꯤ ꯁꯦꯕꯥ ꯀꯥꯏꯗꯣ ꯄꯥꯝꯃꯛꯑꯦꯍꯦ ꯇꯧꯔꯤꯁꯦ꯫" ꯍꯥꯏꯅ ꯍꯥꯏꯅ ꯁꯣꯐꯥꯗ ꯐꯝꯊꯔꯛꯏ꯫ "ꯍꯣꯡꯂꯁꯤꯔꯥ ꯑꯗꯨꯗꯤ, ꯉꯥꯏꯉꯝꯗ꯭ꯔꯗꯤ?" "ꯉꯁꯤ ꯃꯤ ꯂꯩꯁꯥꯕꯤ ꯃꯤꯡꯊꯣꯜ ꯍꯥꯏꯗꯣꯛꯀꯅꯤꯀꯣ꯫ ꯑꯩꯅ ꯀꯔꯤꯝ ꯇꯧꯈꯤꯗꯕꯁꯤꯗ ꯌꯥꯝ ꯆꯥꯎꯅ ꯉꯥꯡꯂꯛꯏ꯫ ꯋꯥꯊꯤ ꯇꯧꯅꯨꯀꯣ, ꯆꯠꯂꯒꯦ ꯑꯩ꯫" "ꯁꯤꯔꯗ꯭ꯔꯣ ꯉꯥꯏꯍꯥꯛ ꯐꯝꯕꯁꯤꯗ? ꯑꯩ ꯀꯔꯤꯝ ꯇꯧꯕꯤꯔꯣꯏꯀꯣ꯫" ꯇꯥꯟꯖꯥꯗꯨꯗ ꯕꯤꯃꯣꯂꯥꯅ ꯃꯈꯥꯗꯒꯤ, "ꯁꯤꯟꯊꯥ, ꯇꯥꯕ꯭ꯔꯣ ꯅꯪꯕꯣ? ꯅꯪ ꯕꯕꯥꯍꯣꯏ ꯂꯥꯛꯑꯦꯅꯦ꯫" ꯁꯤꯟꯊꯥꯉꯥꯟꯕꯤꯁꯨ ꯄꯨꯛ ꯍꯧꯒꯠꯇꯨꯅ, "ꯇꯨ, ꯏꯃꯥꯅ ꯀꯧꯔꯤ, ꯊꯣꯛꯎꯈꯤꯒꯦ ꯑꯩ꯫" ꯁꯤ ꯍꯥꯏꯗꯨꯅ ꯁꯤꯟꯊꯥꯉꯥꯟꯕꯤꯁꯨ ꯊꯣꯛꯈ꯭ꯔꯦ꯫ ꯋꯥꯡꯊꯣꯏꯕ ꯃꯆꯤꯟꯗ ꯇꯞꯅ ꯁꯣꯜꯍꯧꯏ꯫ "ꯌꯥꯝ ꯌꯦꯠꯂꯦ ꯑꯩꯈꯣꯏ ꯃꯥꯁꯦ, ꯉꯥꯛꯇ ꯋꯥꯔꯤ ꯁꯥꯕꯁꯤꯗ ꯃꯨꯠꯀ ꯄꯨꯡꯆꯥꯏ꯫" ꯑꯉꯛꯄꯁꯨ ꯐꯥꯎꯏ, ꯏꯀꯣꯏꯁꯨ ꯀꯣꯏꯖꯩ ꯑꯆꯧ ꯃꯆꯥꯒꯤ ꯅꯥꯛꯇ ꯂꯥꯛꯄꯗꯣ꯫ ꯁꯥꯔꯤꯕ ꯌꯨꯝꯂꯩ ꯀꯩꯔꯩꯗꯣ ꯍꯦꯛ ꯌꯦꯡꯕꯗ ꯈꯪꯉꯤ, ꯄꯣꯝꯅꯣꯞ ꯅꯣꯞꯄ ꯏꯃꯨꯡ ꯑꯃꯗꯤ ꯑꯣꯏꯗ꯭ꯔꯦ ꯍꯥꯏꯕ꯫ "ꯇꯥꯗ, ꯏꯅꯝꯃ, ꯆꯪꯉꯛꯑꯣ ꯍꯦꯛꯇ꯫" ꯕꯤꯃꯣꯂꯥꯅ ꯑꯆꯧꯒ ꯕꯤꯅꯥꯒꯕꯨ ꯇꯔꯥꯝꯅ ꯑꯣꯛꯇꯨꯅ ꯐꯝꯍꯜꯂꯤ꯫ ꯕꯤꯅꯥꯅ, "ꯐꯅ ꯉꯟꯅ ꯊꯣꯔꯛꯄꯅꯤ, ꯍꯦꯛꯇ ꯌꯥꯗꯦ ꯇꯧꯔꯤꯁꯦ꯫" ꯕꯤꯃꯣꯂꯥꯁꯨ ꯅꯣꯛꯂꯒ, "ꯆꯞ ꯆꯥꯔꯤꯅꯤ, ꯊꯦꯡꯁꯨ ꯊꯦꯡꯗꯦ, ꯉꯟꯁꯨ ꯉꯟꯗꯦ꯫" ꯇꯥꯟꯖꯥꯗꯨꯗ ꯋꯥꯡꯊꯣꯏꯕꯁꯨ ꯆꯠꯀꯗꯕꯒꯤ ꯊꯣꯔꯛꯄꯅꯤ꯫ "ꯊꯣꯏꯕ!" ꯆꯠꯂꯝꯕꯗꯒꯤ ꯆꯞ ꯂꯦꯞꯇꯨꯅ ꯕꯤꯃꯣꯂꯥ ꯍꯣꯏ ꯃꯌꯥꯝ ꯐꯝꯂꯤꯕꯗꯨꯗ ꯌꯦꯡꯂꯛꯏ꯫ "ꯏꯆꯥ ꯁꯤꯟꯊꯥꯒꯤ ꯏꯃꯥꯒ ꯕꯕꯥꯒꯅꯤ꯫" ꯋꯥꯡꯊꯣꯏꯕ ꯁꯤꯟꯊꯥꯉꯥꯟꯕꯤꯗ ꯍꯥꯏꯐꯦꯠ ꯌꯦꯡꯂꯒ ꯕꯤꯅꯥꯒ ꯑꯆꯧꯒꯗ ꯑꯃꯨꯛ ꯌꯦꯡꯗꯨꯅ ꯅꯣꯛꯃꯤꯕ ꯃꯥꯏꯊꯣꯡꯗ, "ꯏꯃꯥ, ꯕꯕꯥ, ꯈꯪꯖꯔꯨꯗ꯭ꯔꯦ꯫" ꯀꯨꯟꯖꯣ ꯑꯆꯧꯗ ꯌꯦꯡꯗꯨꯅ ꯋꯥꯡꯊꯣꯏꯕꯕꯨ ꯃꯁꯛ ꯇꯥꯛꯂꯤ꯫ "ꯑꯩꯒꯤ ꯏꯆꯥꯅꯨꯄꯥꯅꯤ, ꯍꯧꯖꯤꯛ ꯀꯪꯂꯩ ꯍꯣꯁꯄꯤꯇꯥꯜꯗ ꯄꯨꯔꯤ꯫ "ꯑꯣ, ꯐꯩꯅꯦ ꯑꯗꯨꯗꯤ꯫" ꯋꯥꯡꯊꯣꯏꯕꯁꯨ ꯅꯣꯛꯂꯛꯏ꯫ "ꯑꯗꯨꯗꯤ ꯆꯠꯂꯨꯈꯤꯒꯦ, ꯏꯃꯥ, ꯕꯕꯥ, ꯐꯝꯕꯤꯔꯝꯃꯨ꯫" ꯃꯌꯥꯝ ꯆꯥꯛ ꯏꯁꯤꯡ ꯇꯣꯛꯇꯨꯅ ꯋꯥꯔꯤ ꯋꯥꯇꯥꯏ ꯉꯥꯏꯍꯥꯛ ꯇꯧꯔꯤ꯫ ꯑꯆꯧꯁꯨ ꯀꯨꯏꯅ ꯆꯍꯤ ꯀꯌꯥ ꯎꯅꯔꯨꯗ꯭ꯔꯕ ꯃꯆꯥꯕꯨ ꯎꯕꯗ ꯍꯔꯥꯎꯖꯩ꯫ ꯀꯨꯟꯖꯣ ꯁꯤꯟꯊꯥꯒꯤ ꯋꯥꯔꯤ ꯄꯨꯝꯕ ꯑꯆꯧꯗ ꯇꯝꯗꯨꯅ ꯈꯪꯍꯜꯂꯤ꯫ ꯑꯆꯧꯗꯨ ꯁꯥꯎꯅ, "ꯑꯩꯉꯣꯟꯗꯁꯨ ꯅꯠꯇꯅ ꯑꯩꯒꯤ ꯏꯆꯥꯗ ꯐꯥꯎ ꯃꯥꯅ ꯌꯦꯠꯂꯕꯀꯣ?" ꯑꯆꯧ ꯋꯥꯔꯤꯁꯤꯡꯗꯨ ꯇꯥꯔꯒ ꯃꯁꯥꯗ ꯁꯥꯎꯅꯤꯡꯕ ꯀꯌꯥꯗꯨ ꯐꯥꯖꯤꯜꯂꯒ ꯂꯩ꯫ ꯃꯆꯤꯟꯗꯁꯨ ꯄꯦꯟꯗꯅ ꯁꯣꯜꯂꯤ꯫ "ꯃꯥ ꯑꯩꯒꯤꯁꯨ ꯏꯅꯥꯎ ꯅꯠꯇꯦ꯫ ꯊꯣꯛꯂꯛꯇꯕꯅꯁꯨ ꯐꯔꯦ, ꯂꯩꯖꯔꯁꯅꯨ ꯖꯦꯜꯗꯨꯗ꯫ ꯃꯗꯨꯅ ꯍꯦꯟꯅ ꯃꯇꯤꯛ ꯆꯥꯏ꯫ ꯑꯗꯨꯕꯨ ꯏꯆꯥꯒꯤ ꯂꯟ ꯊꯨꯝꯗꯤ ꯋꯥꯠꯇꯅꯕ ꯃꯄꯥ ꯑꯩꯅ ꯄꯤꯒꯅꯤ꯫" ꯕꯤꯃꯣꯂꯥ ꯈꯪꯅꯤꯡꯕ ꯑꯃꯒ ꯂꯣꯏꯅꯅ, "ꯇꯣꯝꯕ ꯇꯥꯗꯒꯤ ꯄꯣꯛꯃꯤꯟꯅꯕ ꯏꯅꯥꯎꯅꯨꯄꯥꯅꯤ, ꯃꯌꯥꯝꯕ ꯑꯃꯕꯨ ꯍꯦꯛꯇ ꯍꯥꯠꯀꯦ ꯊꯧꯔꯥꯡꯕ꯭ꯔꯥ?" "ꯃꯥꯅꯤ, ꯑꯩꯒꯤ ꯂꯟ ꯊꯨꯝ ꯄꯥꯝꯕꯒꯤ ꯑꯩꯕꯨ ꯃꯩꯊꯦꯝ ꯇꯧꯗꯨꯅ ꯆꯤꯡꯗ ꯄꯨꯔꯒ ꯍꯥꯠꯅꯕ ꯊꯧꯔꯥꯡꯕꯗ ꯅꯥꯟꯊꯣꯛꯂꯒ ꯆꯦꯜꯂꯛꯄꯅꯤ꯫ ꯌꯨꯝꯗ ꯍꯟꯖꯤꯜꯂꯕꯗꯤ ꯑꯩ ꯁꯣꯏꯗꯅ ꯁꯤꯔꯅꯤ ꯍꯥꯏꯕꯗꯤ ꯈꯪꯕ ꯅꯨꯡꯁꯤꯔꯕ ꯏꯄꯥ, ꯅꯨꯄꯤ ꯑꯉꯥꯡ ꯊꯥꯗꯣꯛꯂꯝꯃꯒ ꯆꯠꯈꯤꯕꯅꯤ꯫ ꯃꯨꯟꯁꯨ ꯃꯨꯟꯕꯤꯔꯦ ꯂꯟ ꯊꯨꯝ꯫ ꯑꯗꯨꯕꯨ ꯑꯩ ꯍꯧꯖꯤꯛ ꯀꯅꯥꯕꯨꯁꯨ ꯀꯤꯗ꯭ꯔꯤ꯫ ꯑꯩꯒꯤ ꯃꯇꯦꯡ ꯄꯥꯡꯅꯕ ꯃꯌꯥꯝ ꯑꯃ ꯂꯩꯔꯦ꯫ ꯑꯩꯅ ꯑꯃꯨꯛ ꯏꯆꯥꯒꯤ ꯂꯟ ꯊꯨꯝ ꯑꯃꯠꯇ ꯋꯥꯠꯇꯅ ꯇꯥꯁꯤꯟꯒꯅꯤ꯫" ꯀꯨꯟꯖꯣꯅ, "ꯑꯁꯨꯛꯀꯤ ꯃꯇꯤꯛ ꯐꯠꯇꯕ ꯍꯥꯏꯕꯗꯨꯗꯤ ꯐꯠꯇꯦꯅꯦ ꯍꯩꯃꯁꯦ꯫" ꯔꯥꯅꯤꯅ, "ꯃꯁꯥꯒꯤ ꯍꯨꯃꯥꯡ ꯃꯜꯅ ꯋꯥꯅ ꯇꯥꯟꯖꯕ ꯁꯦꯟꯗꯨꯕꯨ ꯄꯦꯟꯗꯕ꯭ꯔꯥ ꯈꯪꯗꯦꯅꯦ꯫ ꯃꯤꯅ ꯇꯥꯟꯖꯕ ꯁꯦꯟꯗꯨꯕꯨ ꯃꯨꯟꯕ, ꯃꯗꯨꯗ ꯌꯥꯗ꯭ꯔꯒꯅ ꯍꯥꯠꯇꯣꯛꯄ꯫" ꯀꯨꯟꯖꯣꯁꯨ ꯑꯃꯨꯛ ꯃꯈꯥ ꯇꯥꯔꯛꯏ꯫ "ꯑꯩꯒꯤ ꯏꯌꯥꯝꯕ, ꯏꯆꯥꯅꯨꯄꯥ ꯋꯥꯡꯊꯣꯏꯒꯤꯅ ꯃꯄꯥꯁꯨ ꯃꯥꯅ ꯃꯤꯅꯨꯡꯁꯤ ꯈꯪꯗꯅ ꯍꯥꯠꯄꯅꯤ꯫" ꯑꯆꯧ ꯉꯛꯅ, "ꯑꯩꯒꯤ ꯏꯅꯥꯎ ꯇꯣꯝꯕꯅ?" "ꯃꯥꯕꯨ ꯖꯦꯜꯗ ꯊꯝꯕꯁꯨ ꯑꯩꯅꯅꯤ꯫" ꯑꯆꯧ ꯍꯔꯥꯎꯅ, "ꯑꯗꯨꯗꯤ ꯅꯨꯄꯤ ꯑꯉꯥꯡꯅ ꯀꯗꯥꯏꯗ?" "ꯃꯗꯨꯗꯤ ꯆꯞ ꯆꯥꯕ ꯈꯪꯗꯦ꯫" ꯑꯆꯧ ꯃꯆꯥꯗ ꯌꯦꯡꯂꯛꯏ꯫ ꯁꯤꯟꯊꯥꯉꯥꯟꯕꯤꯁꯨ ꯐꯝꯊꯔꯛꯇꯨꯅ ꯇꯞꯂꯕ ꯈꯣꯟꯖꯦꯜꯗ, "ꯕꯕꯥ, ꯂꯧꯖꯈ꯭ꯔꯁꯅꯨ꯫ ꯃꯈꯣꯏꯅ ꯇꯧꯏ ꯍꯥꯏꯗꯨꯅꯕꯨ ꯑꯩꯈꯣꯏꯅ ꯑꯁꯨꯝꯅ ꯂꯃꯟ ꯁꯤꯡꯅꯔꯕꯗꯤ ꯅꯨꯡꯁꯤꯕ ꯋꯥꯒꯅꯤ꯫ ꯑꯩ ꯃꯗꯨ ꯄꯥꯝꯗꯦ꯫" ꯕꯤꯅꯥ ꯁꯤꯟꯊꯥꯉꯥꯟꯕꯤꯒꯤ ꯃꯁꯝꯗꯣ ꯅꯥꯟꯊꯕꯤꯔꯒ, "ꯆꯨꯝꯃꯤ ꯏꯆꯥꯅ ꯍꯥꯏꯕ꯫ ꯑꯗꯨꯕꯨꯅꯦ, ꯃꯈꯣꯏꯗ ꯌꯥꯗꯦ ꯍꯥꯏꯕꯗꯨꯃꯗꯤ ꯈꯪꯍꯟꯕ ꯐꯕ꯭ꯔꯥ ꯍꯥꯏꯅ ꯈꯜꯂꯤ꯫" ꯑꯆꯧꯅ, ꯃꯈꯣꯏꯒꯤ ꯂꯩꯐꯝ ꯈꯪꯂꯕꯗꯤ ꯆꯠꯂꯨꯁꯤ ꯏꯆꯥꯒ꯫" "ꯕꯕꯥ, ꯑꯩ ꯆꯠꯂꯣꯏꯌꯦ꯫ ꯂꯃꯟ ꯈꯨꯝꯅꯕꯁꯦ ꯑꯩ ꯄꯥꯝꯗꯦ꯫" "ꯏꯆꯥꯅ ꯀꯔꯤꯒꯤ ꯄꯨꯛꯅꯤꯡ ꯁꯣꯟꯊꯒꯗꯧꯔꯤꯕꯅꯣ? ꯆꯠꯀꯗꯕꯅꯤ꯫" ꯕꯤꯅꯥꯅꯁꯨ, "ꯑꯩꯁꯨ ꯃꯇꯥꯡꯕꯨꯗꯤ ꯆꯥꯗ꯭ꯔꯦ꯫ ꯍꯥꯏꯅꯔꯤꯕ ꯋꯥꯁꯤꯒ ꯋꯥ ꯑꯃꯈꯛꯇ ꯃꯔꯛ ꯊꯠꯆꯒꯦ꯫" ꯃꯌꯥꯝꯗꯨ ꯕꯤꯅꯥꯗ ꯃꯤꯠꯌꯦꯡ ꯂꯣꯏꯅ ꯊꯝꯅꯔꯛꯏ꯫ ꯕꯤꯅꯥꯅ, "ꯏꯆꯥ ꯁꯤꯟꯊꯥꯉꯥꯟꯕꯤꯁꯦ ꯍꯧꯖꯤꯛꯇꯤ ꯑꯩꯈꯣꯏ ꯂꯥꯛꯂꯕꯅꯤꯅ ꯑꯩꯈꯣꯏꯒꯤ ꯅꯥꯛꯇ ꯊꯝꯂꯒꯦ ꯍꯥꯏꯕꯕꯨ꯫" ꯁꯤꯟꯊꯥꯉꯥꯟꯕꯤꯁꯨ ꯔꯥꯅꯤꯒ ꯕꯤꯃꯣꯂꯥꯒꯗ ꯌꯦꯡꯂꯛꯏ꯫ ꯑꯆꯧꯁꯨ ꯃꯇꯦꯡ ꯄꯥꯡꯁꯤꯜꯂꯛꯏ꯫ "ꯍꯥꯏꯁꯨ ꯍꯥꯏꯕꯅꯤ, ꯑꯩꯈꯣꯏꯒꯤ ꯏꯆꯥꯁꯦ ꯑꯩꯈꯣꯏ ꯄꯨꯖꯈ꯭ꯔꯒꯦ ꯍꯥꯏꯕꯕꯨ꯫" ꯀꯨꯟꯖꯣ ꯋꯥꯈꯜ ꯉꯥꯏꯍꯥꯛ ꯃꯨꯟꯅ ꯈꯜꯂꯕ ꯇꯨꯡꯗ, "ꯀꯥꯏꯗꯦꯗ, ꯏꯆꯥꯕꯨ ꯂꯧꯒꯦ ꯍꯥꯏꯕꯗ ꯀꯥꯏꯒꯗꯕ ꯀꯔꯤꯁꯨ ꯂꯩꯖꯗꯦ꯫ ꯑꯗꯨꯕꯨ꯫" ꯀꯨꯟꯖꯣꯒꯤ "ꯑꯗꯨꯕꯨ" ꯍꯥꯏꯕ ꯋꯥꯍꯩꯗ ꯑꯆꯧ ꯆꯤꯡꯅꯅ, "ꯍꯥꯏꯕꯤꯌꯨ꯫" "ꯑꯩꯒꯤ ꯏꯆꯥ ꯋꯥꯡꯊꯣꯏꯕꯒ ꯏꯆꯥ ꯁꯤꯟꯊꯥꯉꯥꯟꯕꯤꯒ ꯂꯨꯍꯣꯡꯕꯁꯤꯗꯗꯤ ꯌꯥꯕꯤꯌꯨ꯫" ꯑꯆꯧ ꯑꯃꯨꯛ ꯍꯟꯅ ꯉꯛꯆꯥꯟꯅꯅ, "ꯂꯨꯍꯣꯡꯕ?" ꯀꯨꯟꯖꯣ ꯋꯥꯡꯊꯣꯏꯕꯒ ꯁꯤꯟꯊꯥꯉꯥꯟꯕꯤꯒꯒꯤ ꯆꯤꯟꯈꯤꯕ ꯃꯔꯛꯇ ꯊꯣꯛꯈꯤꯕ ꯊꯧꯗꯣꯛ ꯄꯨꯝꯅꯃꯛ ꯑꯆꯧꯗ ꯂꯣꯏꯅ ꯑꯃꯠꯇ ꯆꯤꯊꯗꯅ ꯇꯝꯂꯦ꯫ ꯋꯥꯔꯤꯁꯤꯡꯗꯨ ꯇꯥꯔꯒ ꯕꯤꯅꯥ ꯍꯔꯥꯎꯅ, "ꯑꯩꯈꯣꯏꯒꯤ ꯂꯥꯏꯕꯛ ꯐꯕꯅꯤ, ꯗꯣꯛꯇꯔ ꯑꯃꯗ ꯏꯆꯥ ꯊꯥꯖꯕ ꯍꯥꯏꯕꯁꯤꯗꯤ꯫ ꯑꯩꯈꯣꯏꯅ ꯄꯥꯡꯊꯣꯛꯀꯦ ꯈꯟꯕ ꯊꯕꯛꯁꯤꯡꯁꯦ ꯂꯣꯏꯕꯒ ꯏꯆꯥꯕꯨ ꯂꯧꯕ ꯂꯥꯛꯀꯦ꯫ ꯑꯩꯈꯣꯏꯒꯤꯅꯤ ꯍꯥꯏꯕ ꯇꯪꯗꯥꯡꯕ ꯌꯨꯝ ꯂꯩꯔꯦ ꯍꯥꯏꯕ ꯀꯥꯟꯗꯨꯗꯅꯦ, ꯏꯆꯥꯒ ꯏꯌꯥꯒ ꯆꯥꯎꯅ ꯍꯣꯡꯒꯅꯤ, ꯃꯅꯥꯎ ꯅꯨꯄꯥ ꯑꯅꯤꯁꯨ ꯂꯧꯔꯨꯔꯒꯅꯤ꯫" ꯁꯤꯟꯊꯥꯉꯥꯟꯕꯤ ꯃꯆꯤꯟꯗ ꯇꯞꯂꯞꯅ, "ꯏꯅꯥꯎꯅꯨꯄꯥ꯫" ꯑꯆꯧꯅ, "ꯃꯥꯅꯤ, ꯅꯅꯥꯎꯅꯨꯄꯥ ꯏꯆꯥꯅꯗꯤ ꯉꯛꯂꯅꯤꯗꯣ, ꯕꯕꯥ ꯍꯥꯏꯒꯦ꯫ ꯑꯩꯅ ꯌꯨꯝꯗꯨ ꯊꯥꯗꯣꯛꯂꯒ ꯆꯠꯈꯤꯕ ꯆꯍꯤ ꯈꯔ ꯂꯩꯔꯕ ꯇꯨꯡ ꯅꯪꯒꯤ ꯏꯃꯥꯁꯦ ꯊꯦꯡꯅꯕꯅꯤ꯫ ꯃꯈꯣꯏꯒꯤ ꯚꯔꯥꯒꯤ ꯌꯨꯝꯗ ꯂꯩꯔꯛꯄꯅꯤ, ꯂꯣꯏꯅ ꯐꯩ꯫ ꯃꯈꯣꯏꯒꯤ ꯏꯃꯥ ꯕꯕꯥꯗꯨꯅꯤ ꯑꯩꯅ ꯍꯧꯖꯤꯛ ꯅꯨꯡꯉꯥꯏꯅ ꯂꯩꯔꯤꯕꯁꯦ꯫" ꯁꯤꯟꯊꯥꯉꯥꯟꯕꯤ ꯏꯔꯥ ꯊꯥꯡꯅ ꯃꯄꯥꯗ ꯌꯦꯡꯖꯔꯛꯏ꯫ "ꯕꯕꯥ, ꯅꯨꯡꯉꯥꯏꯅ ꯂꯩꯕ ꯏꯃꯥꯅ ꯋꯥꯖꯕ ꯈꯛꯇꯃꯛ ꯄꯤꯕꯤꯕ꯫" ꯕꯤꯅꯥꯅ, "ꯁꯤꯟꯊꯥ, ꯅꯪꯒꯤ ꯕꯕꯥꯕꯨ ꯑꯩꯒ ꯂꯩ ꯍꯥꯏꯗꯨꯅ ꯅꯪ ꯑꯩꯕꯨ ꯋꯥꯔꯧꯕ꯭ꯔꯣ?" ꯑꯆꯧꯅ, "ꯏꯆꯥꯊꯣꯏ, ꯕꯕꯥꯁꯨ ꯈꯪꯅꯤꯡꯗꯕ ꯅꯠꯇꯦ, ꯇꯥꯅꯤꯡꯉꯤ꯫ ꯅꯈꯣꯏ ꯀꯔꯝꯅ ꯂꯩ ꯈꯪꯅꯤꯡꯉꯤ꯫ ꯀꯔꯤ ꯆꯥꯔꯤ ꯊꯛꯂꯤ ꯍꯥꯏꯕ ꯅꯈꯣꯏꯒ ꯄꯥꯎ ꯐꯥꯎꯅꯩ ꯈꯪꯂꯕꯗꯤ ꯅꯪ ꯀꯀꯥꯅ ꯕꯕꯥꯕꯨ ꯊꯤꯕ ꯁꯣꯏꯗꯅ ꯂꯥꯛꯀꯅꯤ꯫ ꯕꯕꯥꯅ ꯃꯇꯤꯛ ꯆꯥꯕ ꯁꯪꯒ ꯂꯩꯕ ꯀꯥꯟꯗ ꯂꯥꯛꯀꯅꯤ ꯍꯥꯏꯅ ꯈꯟꯕꯅꯤ꯫ ꯂꯥꯛꯁꯨ ꯂꯥꯛꯏꯕꯁꯤꯗꯤ꯫" ꯈꯨꯝꯂꯛꯈꯤꯗ꯭ꯔꯦ ꯁꯤꯟꯊꯥꯉꯥꯟꯕꯤꯁꯨ ꯇꯨꯃꯤꯟ ꯂꯩꯈ꯭ꯔꯦ꯫ ꯐꯔꯦ ꯐꯔꯦ, ꯑꯩꯈꯣꯏ ꯑꯃꯨꯛ ꯌꯧꯅꯕ ꯇꯧꯔꯒꯦ꯫ ꯂꯥꯛꯂꯤꯕ ꯅꯤꯡꯊꯧꯀꯥꯕ ꯅꯨꯃꯤꯠꯁꯤꯗ ꯏꯆꯥꯊꯣꯏꯕꯨ ꯂꯧꯕ ꯂꯥꯛꯆꯔꯒꯦ꯫ ꯍꯣꯁꯄꯤꯇꯥꯜꯗꯅꯤ꯫ ꯋꯥꯡꯊꯣꯏꯕ ꯃꯥꯒꯤ ꯗ꯭ꯌꯨꯇꯤ ꯃꯇꯝ ꯂꯣꯏꯔꯕꯁꯨ ꯍꯟꯗꯦ꯫ ꯀꯥ ꯑꯃꯗ ꯐꯝꯗꯨꯅ ꯂꯩ꯫ ꯂꯛꯁꯃꯤꯁꯨ ꯇꯥꯟꯖꯥꯗꯨꯗ ꯆꯪꯉꯛꯂꯒ, "ꯋꯥꯈꯜ ꯌꯥꯝ ꯅꯨꯡꯉꯥꯏꯇꯕ ꯃꯥꯜꯂꯤꯀꯣ?" ꯋꯥꯡꯊꯣꯏꯕ ꯅꯣꯛꯐꯦꯠ ꯇꯧꯔꯒ, "ꯀꯩꯝ ꯇꯧꯗꯦꯗ, ꯗ꯭ꯌꯨꯇꯤ ꯂꯣꯏꯔꯕꯣ?" "ꯂꯣꯏꯗ꯭ꯔꯤ, ꯅꯪ ꯂꯥꯛꯑꯦ ꯍꯥꯏꯗꯨꯅ ꯆꯪꯉꯛꯄꯅꯤ꯫" "ꯑꯣ, ꯆꯠꯂꯅꯤꯗ, ꯑꯩꯕꯨꯗꯤ ꯂꯣꯏꯔꯦ꯫ ꯉꯥꯏꯍꯥꯛ ꯁꯨꯝ ꯄꯣꯊꯥꯔꯤꯕ ꯍꯥꯏꯗꯨꯅꯤ꯫" "ꯍꯟꯗꯛꯇꯤ ꯑꯩꯅ ꯇꯧꯕ ꯀꯣꯜꯒꯁꯦ ꯄꯥꯏꯈꯤꯗ꯭ꯔꯦꯅꯦ, ꯌꯥꯝ ꯆꯥꯎꯊꯣꯛꯑꯦꯕ ꯃꯤ ꯃꯆꯥꯗꯤ꯫" ꯋꯥꯔꯧꯗꯅꯕ ꯍꯥꯏꯅ ꯁꯦꯡꯗꯣꯔꯛꯏ ꯋꯥꯡꯊꯣꯏꯕꯅ꯫ "ꯂꯥꯟꯅ ꯂꯧꯒꯅꯨ, ꯍꯟꯗꯛꯁꯦ ꯑꯩ ꯊꯕꯛ ꯈꯔ ꯆꯤꯟꯕ꯫ ꯄꯥꯏꯕꯗꯤ ꯃꯔꯛꯇ ꯑꯗꯨꯝ ꯄꯥꯏꯔꯤꯗꯨꯗꯤ꯫" "ꯄꯥꯏꯗꯦ ꯍꯥꯏꯕ ꯅꯠꯇꯦꯗ, ꯁꯨꯝ ꯋꯥꯔꯤ ꯁꯥꯅꯤꯡꯂꯀꯥꯟꯗ ꯄꯥꯏꯔꯛꯇꯕꯕꯨꯅꯤ ꯁꯥꯎꯅꯤꯡꯂꯤꯁꯦ꯫" "ꯌꯥꯗꯕꯩꯅꯤ꯫ ꯑꯗꯣ ꯐꯔꯦ, ꯑꯩꯁꯨ ꯍꯟꯅꯕ ꯇꯧꯔꯒꯦ꯫" ꯂꯛꯁꯃꯤꯅ ꯋꯥ ꯃꯈꯥ ꯇꯥꯗ꯭ꯔꯤꯉꯩ ꯋꯥꯡꯊꯣꯏꯕ ꯍꯧꯒꯠꯇꯨꯅ ꯁꯦꯝ ꯁꯥꯔꯛꯏ꯫ "ꯑꯩ ꯊꯤꯟꯗꯣꯛꯀꯦ꯫" "ꯌꯥꯔꯅꯤꯗ, ꯅꯪ ꯗ꯭ꯌꯨꯇꯤ ꯂꯣꯏꯗ꯭ꯔꯤꯕꯗꯨꯕꯨ꯫" "ꯌꯥꯅꯤꯌꯦ, ꯁꯨꯝ ꯃꯇꯦꯛ ꯑꯃ ꯂꯥꯛꯑꯣ꯫" ꯏꯇꯟ ꯇꯟꯅ ꯍꯣꯏ ꯍꯥꯏꯗꯕ ꯌꯥꯗꯕꯒꯤ ꯊꯣꯛꯃꯤꯟꯅꯔꯛꯂꯦ꯫ "ꯂꯛꯁꯃꯤ!" ꯇꯨꯡꯗꯒꯤ ꯅꯨꯄꯤ ꯑꯃꯅ ꯀꯧꯔꯛꯄꯅꯤ꯫ ꯆꯠꯂꯝꯕ ꯑꯅꯤꯗꯣ ꯆꯞ ꯂꯦꯞꯇꯨꯅ ꯌꯦꯡꯂꯛꯏ꯫ ꯂꯥꯛꯂꯤꯕ ꯃꯌꯥꯏ ꯆꯜꯂꯕ ꯃꯧꯗꯣ ꯂꯛꯁꯃꯤꯗ ꯌꯦꯡꯂꯒ ꯅꯣꯛꯂꯛꯏ꯫ "ꯅꯈꯣꯏ ꯈꯪꯅꯕ꯭ꯔꯣ?" ꯂꯛꯁꯃꯤꯁꯨ ꯅꯣꯛꯂꯒ, "ꯍꯣꯏ꯫" ꯅꯨꯄꯤꯗꯨ ꯅꯣꯛꯂꯛꯏ꯫ "ꯐꯩ ꯐꯩ, ꯕꯥꯇꯣꯟ ꯌꯧꯔꯛꯎꯀꯣ꯫ ꯅꯨꯡꯉꯥꯏꯖꯔꯝꯅꯤ ꯗꯣꯛꯇꯔ ꯃꯁꯦꯟ꯫" ꯂꯛꯁꯃꯤ ꯅꯣꯛꯄ ꯅꯣꯡꯃꯪ ꯅꯣꯛꯏ꯫ ꯋꯥꯡꯊꯣꯏꯕꯗꯤ ꯂꯛꯁꯃꯤꯗ ꯌꯦꯡꯂꯛꯏ꯫ ꯀꯔꯤ ꯈꯨꯝꯂꯛꯏ ꯍꯥꯏꯅ ꯉꯥꯏꯗꯨꯅ ꯂꯩꯔꯤꯕꯅꯤ꯫ "ꯐꯣꯇꯣ ꯑꯝꯇ ꯅꯝꯁꯦ, ꯁꯨꯝ ꯃꯦꯃꯣꯔꯤ ꯑꯣꯏꯅꯕ꯫" ꯋꯥꯡꯊꯣꯏꯕ ꯃꯥꯒꯤ ꯐꯣꯟꯗꯣ ꯐꯠ ꯂꯧꯊꯣꯛꯏ꯫ "ꯍꯜꯂꯣ, ꯍꯧꯖꯤꯛꯂꯣ? ꯂꯥꯛꯑꯦ꯫" ꯂꯛꯁꯃꯤꯗ ꯑꯣꯟꯁꯤꯜꯂꯒ, "ꯀꯣꯟꯅ ꯀꯥꯞꯄꯁꯦ, ꯌꯨꯝꯗ ꯑꯊꯨꯕ ꯊꯕꯛ ꯑꯃ ꯂꯩꯔꯕ, ꯁꯥꯎꯅꯨꯀꯣ꯫" ꯁꯤ ꯍꯥꯏꯔꯒ ꯆꯠꯈ꯭ꯔꯦ꯫ ꯅꯨꯄꯥꯗꯣ ꯃꯇꯣꯝꯇꯁꯨ ꯆꯠꯅ ꯆꯠꯅ ꯁꯣꯜꯂꯤ꯫ "ꯐꯣꯇꯣ ꯀꯥꯞꯄ ꯀꯥꯏ, ꯁꯨꯃꯥꯏꯅ ꯈꯔ ꯇꯧꯁꯤꯟꯅꯔꯒ ꯂꯩꯊꯣꯛꯇ꯭ꯔꯗꯤꯅꯦ, ꯏꯇꯨꯅ ꯂꯥꯟ ꯁꯥꯔꯅꯤ꯫" "ꯊꯣꯏꯕ, ꯀꯩ ꯁꯦꯝꯃꯛꯑꯣ ꯍꯥꯏꯕꯅꯣ?" ꯋꯥꯡꯊꯣꯏꯕ ꯆꯪꯉꯛꯄꯒ ꯏꯕꯦꯝꯃꯅ ꯍꯪꯂꯛꯄꯅꯤ꯫ ꯅꯨꯄꯥꯗꯨ ꯏꯕꯦꯝꯃꯒꯤ ꯋꯥ ꯈꯨꯝꯗꯦ, ꯅꯣꯛꯇꯨꯅ, ꯅꯦꯅꯦ, ꯑꯕꯦꯝꯗꯤ?" "ꯑꯩꯈꯣꯏꯒꯤ ꯁꯦꯕꯥ ꯄꯥꯝꯗ꯭ꯔꯦ, ꯏꯃꯧꯒꯤ ꯁꯦꯕꯥ ꯄꯥꯝꯂꯕꯣ, ꯏꯆꯥꯕꯣ?" "ꯍꯣꯏꯅꯦ ꯅꯦꯅꯦ, ꯋꯥꯅ ꯂꯥꯛꯑꯀꯥꯟꯗ ꯏꯇꯨꯅꯒꯤ ꯁꯦꯕꯥ ꯇꯧꯕꯁꯦ ꯃꯣꯟꯗꯥ ꯅꯨꯡꯉꯥꯏꯕ, ꯋꯥꯕꯒ ꯁ꯭ꯋꯥꯏ ꯍꯦꯛꯇ ꯃꯥꯡꯕꯤꯅꯤ꯫" "ꯍꯣꯏꯁꯦ, ꯍꯣꯏꯁꯦ, ꯅꯦꯅꯦ ꯀꯧꯕꯤꯔꯛꯂꯒꯦ꯫" ꯏꯕꯦꯝꯃꯁꯨ ꯊꯣꯛꯈꯤꯗꯨꯅ ꯁꯤꯟꯊꯥꯉꯥꯟꯕꯤꯕꯨ ꯀꯧꯔꯔꯤ꯫ ꯅꯨꯄꯤꯗꯨꯁꯨ ꯍꯥꯊꯨ ꯍꯥꯊꯨ ꯆꯪꯂꯛꯏ꯫ "ꯁꯥꯔ, ꯑꯩ ꯀꯧꯕ꯭ꯔꯣ?" ꯋꯥꯡꯊꯣꯏꯕ ꯈꯨꯝꯂꯛꯇꯦ꯫ ꯃꯥꯒꯤ ꯊꯣꯛꯄ ꯐꯣꯟꯗꯨ ꯑꯗꯨꯝ ꯃꯦꯠꯂꯒ ꯂꯩ꯫ ꯁꯤꯟꯊꯥꯉꯥꯟꯕꯤꯁꯨ ꯈꯔ ꯑꯃꯨꯛ ꯆꯤꯡ ꯆꯪꯁꯤꯜꯂꯒ, "ꯑꯩ ꯀꯧꯕ꯭ꯔꯣ, ꯁꯥꯔ?" ꯅꯨꯄꯥꯗꯣ ꯃꯤꯠꯆꯦꯅ ꯍꯥꯏꯐꯦꯠꯇꯪ ꯁꯤꯟꯊꯥꯉꯥꯟꯕꯤꯗ ꯆꯤꯡꯈꯠꯇꯨꯅ ꯌꯦꯡꯂꯛꯏ꯫ "ꯑꯩꯉꯣꯟꯗꯔꯣ?" "ꯅꯦꯅꯦꯅꯗꯤ ꯁꯥꯔꯅ ꯑꯩ ꯀꯧꯋꯦꯅ ꯍꯥꯏꯔꯛꯄ꯫ ꯍꯪꯕꯅꯤ, ꯀꯧꯗ꯭ꯔꯗꯤ ꯌꯥꯔꯦ꯫" ꯍꯥꯏꯔꯝꯂꯒ ꯊꯣꯛꯈꯤꯒꯦ ꯇꯧꯕꯗ ꯋꯥꯡꯊꯣꯏꯕꯅ ꯁꯤꯟꯊꯥꯉꯥꯟꯕꯤꯒꯤ ꯃꯈꯨꯠꯇꯣ ꯄꯥꯏꯔꯒ ꯈꯪꯆꯤꯡ ꯆꯤꯡꯕꯗ ꯋꯥꯡꯊꯣꯏꯕꯒꯤ ꯇꯝꯄꯥꯛꯇ ꯇꯨꯁꯤꯜꯂꯤ꯫ "ꯏꯃꯥ!" ꯐꯠ ꯑꯃꯨꯛ ꯄꯥꯈꯠꯅ ꯍꯟꯗꯣꯛꯂꯒ, "ꯉꯥꯎꯕ꯭ꯔꯥ, ꯁꯥꯔ?" "ꯁꯥꯔ ꯀꯧꯔꯛꯑꯅꯨ ꯌꯥꯔꯦ, ꯁꯥꯔ, ꯁꯥꯔꯅ ꯁꯨꯝ ꯇꯧ ꯂꯩ꯫ ꯑꯩꯁꯤꯕꯨ ꯅꯪ ꯑꯣꯖꯥꯔꯣ?" "ꯁꯥꯔꯅ ꯑꯗꯨꯝ ꯍꯩꯅꯈ꯭ꯔꯦ꯫" ꯋꯥꯡꯊꯣꯏꯕ ꯃꯆꯤꯟꯗ ꯁꯣꯟꯊꯥꯡꯅꯅ, "ꯗꯗꯥ ꯀꯥꯏꯅ ꯀꯧꯕꯗꯣ ꯇꯥꯔꯣꯏꯗ꯭ꯔꯥ ꯈꯪꯗꯦꯕ ꯑꯩꯒꯤ ꯄꯨꯟꯁꯤꯁꯦ꯫" ꯁꯤꯟꯊꯥꯉꯥꯟꯕꯤꯁꯨ ꯇꯥꯍꯧꯔ ꯃꯥꯜꯂꯦ, ꯅꯣꯛꯂꯒ, "ꯌꯥꯝ ꯀꯧꯍꯟꯖꯅꯤꯡꯕꯗꯣ, ꯀꯧꯔꯛꯑꯣ ꯑꯝꯇ꯫" ꯁꯤꯟꯊꯥꯉꯥꯟꯕꯤ ꯏꯀꯥꯏꯅ, "ꯑꯩ ꯊꯣꯛꯑꯒꯦ, ꯁꯥꯔꯒꯤ ꯀꯩ ꯁꯦꯝꯃꯛꯑꯣ ꯍꯥꯏꯕꯅꯣ?" "ꯑꯩ ꯅꯥꯛꯇ ꯐꯝꯕꯁꯦ ꯌꯥꯝ ꯇꯜꯂꯕꯣ ꯅꯪ? ꯑꯩ ꯍꯧꯖꯤꯛ ꯂꯩꯁꯥꯕꯤꯅꯤ, ꯁꯥꯔꯒꯤ ꯂꯣꯏꯅꯕꯤꯁꯨ ꯑꯣꯏꯗ꯭ꯔꯤ꯫ ꯏꯃꯥ ꯕꯕꯥꯒꯤ ꯃꯥꯡꯗ ꯐꯖꯗꯦ, ꯑꯗꯨꯅ ꯁꯥꯔꯒ ꯂꯩꯕꯁꯦ ꯈꯔ ꯂꯥꯞꯅ ꯂꯩꯅꯤꯡꯉꯤ꯫" ꯋꯥꯡꯊꯣꯏꯕ ꯁꯤꯟꯊꯥꯉꯥꯟꯕꯤꯒꯤ ꯃꯅꯥꯛ ꯈꯔ ꯆꯪꯁꯤꯜꯂꯒ, "ꯑꯩꯁꯦ ꯅꯪꯒꯤ ꯀꯅꯥꯅꯣ?" ꯁꯤꯟꯊꯥꯉꯥꯟꯕꯤ ꯈꯨꯝꯗꯦ, ꯐꯝꯂꯝꯕꯗꯨ ꯇꯞꯅ ꯍꯧꯒꯠꯂꯒ ꯆꯠꯈꯤꯒꯦ ꯇꯧꯏ꯫ "ꯑꯕꯦꯝ!" ꯋꯥꯡꯊꯣꯏꯕꯅ ꯀꯧꯔꯛꯄꯗ ꯊꯥꯡꯂꯝꯕ ꯈꯣꯡꯊꯥꯡꯗꯨ ꯂꯦꯞꯇꯨꯅ ꯋꯥꯡꯊꯣꯏꯕꯗ ꯌꯦꯡꯂꯛꯏ꯫ "ꯑꯩꯒꯤ ꯄꯥꯎꯈꯨꯝ ꯄꯤꯔꯝꯃꯨ꯫" "ꯉꯥꯏꯕꯗ ꯀꯜꯂꯣ, ꯁꯥꯔꯒꯤ ꯅꯥꯛꯇ ꯆꯪꯕꯁꯦ ꯇꯉꯥꯏ ꯐꯗ꯭ꯔꯕ ꯃꯇꯝꯗꯇ ꯆꯪꯂꯛꯀꯦ꯫ ꯃꯗꯨ ꯅꯠꯇꯕꯗ ꯑꯩꯕꯨ ꯀꯧꯕꯤꯔꯛꯀꯅꯨ꯫" "ꯑꯃꯨꯛꯀ ꯍꯟꯅꯁꯨ ꯍꯪꯉꯤ, ꯑꯕꯦꯝ, ꯑꯩꯁꯦ ꯅꯪꯒꯤ ꯀꯅꯥꯅꯣ ꯍꯥꯏꯅ꯫ ꯁꯤꯒꯤ ꯄꯥꯎꯈꯨꯝ ꯑꯩ ꯄꯥꯝꯃꯤ꯫ ꯅꯪꯒꯤ ꯆꯤꯟꯗꯒꯤ ꯄꯥꯎꯈꯨꯝꯗꯣ ꯑꯩ ꯇꯥꯅꯤꯡꯉꯤ꯫" "ꯈꯟꯈꯤꯒꯦ, ꯍꯧꯖꯤꯛꯀꯤꯗꯤ ꯑꯩꯒꯤ ꯏꯕꯨꯡꯃꯛꯅꯤ ꯍꯥꯏꯅ ꯂꯧꯅ ꯂꯩꯅꯗ꯭ꯔꯤ꯫ ꯑꯩꯒꯤ ꯂꯩꯐꯝ ꯂꯩꯇꯕꯒꯤ ꯁꯥꯔꯒꯤ ꯌꯨꯝꯗ ꯇꯥꯡꯖꯔꯒ ꯂꯩꯕꯅꯤ ꯃꯇꯝ ꯈꯔ꯫" ꯍꯥꯏꯔꯝꯂꯒ ꯁꯤꯟꯊꯥꯉꯥꯟꯕꯤꯁꯨ ꯊꯣꯛꯈ꯭ꯔꯦ꯫ ꯋꯥꯡꯊꯣꯏꯕ ꯏꯀꯥꯏ ꯅꯨꯡꯁꯤ ꯌꯥꯅꯕ ꯍꯥꯏꯒꯗ꯭ꯔꯥ, ꯃꯁꯥꯗꯨ ꯇꯧꯐꯝ ꯈꯪꯗ ꯃꯥꯁꯨ ꯀꯥꯗꯨꯗꯒꯤ ꯄ꯭ꯔꯞ ꯄ꯭ꯔꯞ ꯁꯣꯗꯨ ꯄꯨꯔꯒ ꯊꯣꯛꯈ꯭ꯔꯦ꯫ ꯆꯌꯣꯜ ꯑꯃꯗꯤ ꯍꯧꯈ꯭ꯔꯦ꯫ ꯁꯟꯊꯥꯉꯥꯟꯕꯤꯁꯨ ꯋꯥꯡꯊꯣꯏꯕꯒꯤ ꯀꯥꯗ ꯆꯪꯉꯛꯈꯤꯗ꯭ꯔꯦ꯫ ꯀꯧꯗ ꯌꯥꯗꯕ, ꯍꯥꯏꯗ ꯌꯥꯗꯕ ꯃꯇꯥꯡ ꯈꯛꯇꯗ ꯑꯣꯏꯅ ꯀꯧꯕ ꯍꯥꯏꯕ ꯅꯠꯇꯅ꯫ ꯊꯕꯛꯀꯤ ꯃꯇꯦꯡ ꯄꯥꯡꯗꯨꯅ ꯂꯩꯕ ꯃꯧ ꯅꯍꯥ ꯑꯅꯤꯗꯨꯁꯨ ꯌꯨꯝꯗ ꯊꯕꯛ ꯂꯩ ꯍꯥꯏꯗꯨꯅ ꯆꯠꯈ꯭ꯔꯦ꯫ ꯔꯥꯅꯤꯒ ꯁꯤꯟꯊꯥꯉꯥꯟꯕꯤꯒꯅ ꯆꯥꯛ ꯊꯣꯡꯅꯕ ꯑꯦꯟꯁꯥꯡ ꯃꯜꯂꯤ꯫ ꯏꯃꯥꯆꯥ꯫ ꯋꯥꯡꯊꯣꯏꯕꯅ ꯀꯧꯔꯛꯄꯗ ꯑꯅꯤꯗꯨ ꯌꯦꯡꯊꯣꯔꯛꯏ꯫ ꯊꯣꯏꯕ, ꯀꯩꯗꯧꯔꯒꯦ? ꯐꯤ ꯈꯔ ꯁꯨꯕꯤꯕ ꯌꯥꯒꯗ꯭ꯔꯣ? ꯍꯣꯏ, ꯍꯣꯏ, ꯅꯪꯅ ꯁꯨꯍꯟꯅꯤꯡꯕꯗꯣ ꯂꯧꯊꯣꯛꯂꯒ ꯊꯅꯝꯂꯣ꯫ ꯑꯩ ꯉꯁꯤ ꯈꯔ ꯉꯟꯅ ꯆꯠꯀꯦ, ꯂꯣꯏꯁꯤꯜꯂꯗꯧꯅꯤ꯫ ꯏꯃꯥꯆꯥ ꯂꯧꯕꯤꯔꯣ, ꯊꯝꯃꯝꯃꯒꯦ꯫ ꯋꯥꯡꯊꯣꯏꯕ ꯊꯣꯛꯈꯤꯕꯒ, ꯁꯤꯟꯊꯥ, ꯅꯪ ꯑꯃꯨꯛꯇ ꯅꯕꯨꯡꯒꯤ ꯐꯤꯁꯦ ꯌꯦꯡꯉꯨꯔꯣ ꯆꯠꯂꯣ꯫ ꯃꯥꯅ ꯆꯠꯇ꯭ꯔꯤꯉꯩꯗ ꯑꯩ ꯆꯥꯛꯁꯦ ꯂꯣꯏꯁꯤꯟꯕꯤꯔꯒꯦ꯫ ꯅꯪ ꯏꯃꯥꯗꯨꯁꯨꯅꯦ, ꯉꯥꯅ ꯅꯜꯂꯕ꯭ꯔꯥ ꯈꯪꯗꯦ ꯇꯧꯔꯤꯁꯦ꯫ ꯁꯤꯟꯊꯥꯉꯥꯟꯕꯤꯁꯨ ꯆꯠꯇꯕ ꯌꯥꯗꯕꯒꯤ ꯇꯟꯅ ꯇꯟꯅ ꯍꯧꯒꯠꯂꯒ ꯊꯣꯛꯈ꯭ꯔꯦ꯫ ꯋꯥꯡꯊꯣꯏꯕꯒꯤ ꯀꯥ ꯌꯧꯕꯒ ꯊꯥꯡꯗꯣꯛꯇꯨꯅ ꯊꯝꯃꯤꯕ ꯐꯤꯗꯣ ꯂꯧꯈꯠꯇꯨꯅ, "ꯁꯤꯅ ꯂꯣꯏꯔꯕꯣ?" ꯈꯨꯝꯗꯦ꯫ ꯁꯤꯟꯊꯥꯉꯥꯟꯕꯤꯅ ꯍꯥꯏꯔꯤꯕꯗꯣ ꯃꯥꯒꯤ ꯊꯣꯛꯄ ꯂꯣꯏꯁꯤꯜꯂꯤ꯫ ꯃꯅꯥꯁꯦ ꯄꯪꯉ ꯃꯥꯜꯂꯤꯅꯦ꯫ ꯃꯤꯅ ꯍꯥꯏꯁꯦ ꯀꯩꯝ ꯍꯦꯛ ꯇꯥꯗꯒꯦ꯫ ꯃꯃꯤꯠꯇꯣ ꯐꯠ ꯌꯦꯡꯂꯛꯏ ꯅꯨꯄꯤꯗꯨꯗ, ꯑꯗꯨꯕꯨ ꯋꯥ ꯃꯆꯦꯠ ꯑꯃꯠꯇ ꯍꯥꯏꯗꯦ꯫ ꯍꯟꯗꯛ ꯃꯔꯛ ꯍꯥꯟꯅꯒ ꯃꯥꯟꯅꯗ꯭ꯔꯦ, ꯋꯥ ꯀꯌꯥ ꯉꯥꯡꯈꯤꯗ꯭ꯔꯦ꯫ ꯍꯪꯂꯨꯕ ꯑꯩ ꯑꯣꯏꯅ ꯏꯅꯔꯖꯤ ꯇꯤꯡꯉꯤ꯫ ꯆꯥ ꯈꯔ ꯊꯛꯈꯤꯕꯗꯣ ꯂꯣꯏ ꯍꯦꯛ ꯃꯥꯡꯉꯤꯗ꯫ ꯁꯤ ꯍꯥꯏꯔꯒ ꯄ꯭ꯔꯞ ꯄ꯭ꯔꯞ ꯊꯣꯛꯈ꯭ꯔꯦ꯫ ꯃꯥꯅ ꯊꯣꯛꯈꯤꯕꯗꯣ ꯍꯥꯏꯐꯦꯠ ꯇꯨꯡꯗꯒꯤ ꯌꯦꯡꯍꯧꯋꯤ꯫ ꯕꯤꯃꯣꯂꯥꯅ ꯆꯪꯉꯛꯄꯒ ꯋꯥꯡꯊꯣꯏꯕꯅ ꯊꯣꯔꯛꯄꯒ ꯋꯥ ꯑꯃ ꯍꯥꯏꯒꯗꯕꯒꯤ ꯃꯆꯥꯕꯨ ꯈꯥꯝꯅꯤꯡꯕꯒꯤ ꯃꯑꯣꯡ ꯑꯃꯅꯤ꯫ "ꯊꯣꯏꯕ, ꯊꯣꯛꯂꯕ꯭ꯔꯣ ꯅꯪꯕꯣ?" "ꯎꯝ, ꯊꯣꯛꯑꯒꯦ ꯇꯧꯕꯅꯤ꯫" "ꯏꯆꯥ ꯁꯤꯟꯊꯥꯁꯨ ꯉꯁꯤ ꯆꯠꯂꯅꯤ꯫ ꯅꯪ ꯁꯪꯂꯗꯤ ꯈꯔ ꯉꯟꯅ ꯍꯜꯂꯛꯀꯦ ꯍꯥꯏꯕ꯭ꯔꯣ?" ꯋꯥꯡꯊꯣꯏꯕ ꯉꯛꯂꯞꯅ, "ꯀꯥꯏꯗ? ꯀꯥꯏ ꯆꯠꯇꯣꯏꯅꯣ ꯍꯥꯏꯁꯤꯕꯣ?" "ꯃꯈꯣꯏꯒꯤ ꯕꯕꯥꯅ ꯃꯥꯒꯤ ꯃꯅꯥꯛꯇ ꯃꯇꯝ ꯈꯔ ꯊꯝꯒꯦ ꯍꯥꯏꯔꯤ, ꯑꯗꯨꯒꯤꯅꯤ꯫" "ꯑꯩꯉꯣꯟꯗ ꯉꯁꯤꯗ ꯍꯥꯏꯔꯤꯕ? ꯑꯗꯨꯒ?" "ꯅꯪꯕꯨ ꯌꯨꯝ ꯃꯈꯥꯗ ꯉꯥꯏꯍꯥꯛꯇꯪ ꯂꯩꯕ꯭ꯔꯣ? ꯍꯥ? ꯃꯇꯝꯕꯨ ꯁꯪꯕ꯭ꯔꯥ ꯍꯥꯏꯕꯅꯤꯗ꯫ ꯉꯁꯤ ꯆꯠꯂꯝꯗꯥꯏꯁꯤ ꯐꯥꯎꯕ ꯅꯪ ꯊꯣꯛꯂꯛꯑꯒ ꯍꯥꯏꯔꯤꯕ ꯅꯠꯇ꯭ꯔꯣ?" ꯈꯨꯝꯂꯝꯗꯦ ꯋꯥꯡꯊꯣꯏꯕꯗꯣ꯫ ꯏꯁꯥꯎ ꯁꯥꯎꯕꯒꯤ ꯃꯑꯣꯡ ꯑꯃꯗ ꯒꯥꯔꯤ ꯊꯧꯗꯣꯛꯂꯒ ꯊꯣꯛꯈ꯭ꯔꯦ꯫ ꯅꯨꯡꯊꯤꯟꯒꯤ ꯃꯇꯝꯗꯣ꯫ ꯑꯆꯧ ꯃꯆꯥꯕꯨ ꯂꯧꯕ ꯂꯥꯛꯏ꯫ ꯀꯨꯟꯖꯣꯅ, "ꯈꯪꯗ꯭ꯔꯦ, ꯏꯆꯥꯁꯦ ꯃꯔꯥꯏꯕꯛꯇꯤ ꯊꯤꯔꯕꯅꯤ꯫ ꯂꯨꯅ ꯇꯧꯕꯤꯌꯨ, ꯁꯤ ꯈꯛꯇꯃꯛ ꯍꯥꯏꯅꯤꯡꯏ ꯑꯩꯒꯤ ꯋꯥꯗꯤ꯫" ꯑꯆꯧꯅ, "ꯑꯩꯒꯤꯗꯤ ꯍꯦꯛ ꯏꯆꯥꯅꯤꯗꯣ, ꯃꯃꯥꯅꯁꯨ ꯃꯆꯥꯅꯨꯄꯤ ꯌꯥꯎꯗꯦ, ꯋꯥꯖꯕ ꯀꯣꯛꯂꯅꯤ꯫ ꯀꯔꯤꯒꯤ ꯑꯄꯣꯛꯄ ꯏꯆꯥꯕꯨ ꯊꯤꯅ ꯇꯧꯔꯨꯒꯗꯒꯦ?" ꯔꯥꯅꯤꯅ, "ꯂꯨꯍꯣꯡꯕꯒꯤ ꯃꯇꯝꯁꯨ ꯑꯊꯨꯕꯗ ꯂꯦꯞꯅꯕ ꯇꯧꯃꯤꯟꯅꯁꯦ꯫ ꯀꯨꯏꯅ ꯁꯥꯡꯅ ꯂꯩꯍꯟꯕꯗꯤ ꯅꯨꯡꯉꯥꯏꯇꯦ꯫" ꯑꯆꯧꯅ, "ꯉꯁꯤ ꯅꯤꯡꯊꯧꯀꯥꯕ, ꯑꯗꯨꯗꯤ ꯃꯊꯪ ꯂꯥꯛꯀꯗꯧꯔꯤꯕ ꯅꯤꯡꯊꯧꯀꯥꯕꯁꯤꯗ ꯋꯥ ꯂꯦꯞꯅꯔꯁꯤ, ꯂꯨꯍꯣꯡ ꯈꯣꯡꯗꯣꯡꯕꯒꯤꯗꯣ꯫" ꯃꯌꯥꯝꯁꯨ ꯍꯔꯥꯎꯅ, "ꯑꯗꯨꯇꯕꯨ ꯉꯥꯏꯔꯤꯕꯅꯤ ꯑꯩꯈꯣꯏꯗꯤ꯫" ꯁꯤꯟꯊꯥꯉꯥꯟꯕꯤꯁꯨ ꯂꯣꯏꯁꯤꯟꯕ ꯂꯣꯏꯔꯗꯨꯅ ꯊꯣꯔꯛꯏ, ꯃꯃꯥ ꯑꯅꯤꯒ ꯀꯨꯟꯖꯣꯒꯕꯨ ꯈꯨꯔꯨꯝꯗꯨꯅ꯫ "ꯏꯃꯥꯆꯥ, ꯀꯀꯥ, ꯏꯃꯥ, ꯆꯠꯂꯨꯈꯤꯒꯦ꯫" ꯔꯥꯅꯤꯅ ꯁꯤꯟꯊꯥꯉꯥꯟꯕꯤꯕꯨ ꯅꯨꯡꯁꯤꯅ ꯅꯥꯟꯊꯕꯤꯔꯒ, "ꯏꯆꯥꯗꯤꯅꯦ, ꯌꯨꯝꯁꯤꯗ ꯊꯨꯅ ꯏꯃꯧ ꯑꯣꯏꯅ ꯂꯥꯛꯎꯀꯣ꯫" ꯕꯤꯃꯣꯂꯥꯅ, "ꯅꯀꯣꯛ ꯐꯥꯎꯕ ꯆꯤꯛꯀꯅꯨ ꯏꯆꯥꯁꯤꯗꯤ꯫" ꯁꯤꯟꯊꯥꯉꯥꯟꯕꯤ ꯋꯥꯡꯊꯣꯏꯕꯒꯤ ꯀꯥꯗ ꯍꯥꯏꯔꯞ ꯌꯦꯡꯉꯤ꯫ "ꯏꯃꯥ, ꯁꯥꯔ ꯍꯜꯂꯛꯇ꯭ꯔꯤꯕ꯭ꯔꯥ?" ꯀꯨꯟꯖꯣꯅ, "ꯍꯜꯂꯛꯄꯒꯤ ꯃꯇꯝꯗꯤ ꯑꯣꯏꯔꯕꯅꯤ, ꯀꯩꯗꯧꯔꯕꯖꯥꯠꯅꯣ ꯈꯪꯗ꯭ꯔꯦꯅꯦ ꯉꯁꯤꯁꯤꯕꯣ?" "ꯍꯣ, ꯑꯩꯅꯗꯤ ꯈꯔ ꯉꯟꯅꯅꯦ ꯍꯜꯂꯛꯑꯣꯀꯣꯅ ꯍꯥꯏꯈꯤꯕꯅꯤ, ꯀꯩꯗꯧꯔꯕꯖꯥꯠꯅꯣ ꯈꯪꯗ꯭ꯔꯦ꯫" ꯁꯤꯟꯊꯥꯉꯥꯟꯕꯤꯁꯨ ꯆꯠꯈ꯭ꯔꯦ ꯑꯆꯧꯅ ꯄꯨꯔꯛꯂꯤꯕ ꯌꯨꯝꯗꯣ꯫ ꯁꯤꯟꯊꯥꯉꯥꯟꯕꯤꯗꯤ ꯏꯉꯛ ꯉꯛꯅ ꯌꯦꯡꯗꯨꯅ ꯃꯅꯨꯡꯗ ꯐꯥꯎ ꯆꯪꯗꯕꯤ ꯂꯩ꯫ "ꯀꯩꯗꯧꯔꯒꯦꯅꯦ?" "ꯌꯨꯝꯁꯦ ꯅꯪ ꯀꯀꯥ ꯑꯇꯣꯝꯕꯒꯤ ꯌꯨꯝꯗꯨꯅꯤ, ꯀꯩꯗꯧꯔꯕꯒꯦ?" "ꯃꯐꯝꯁꯤꯗ ꯑꯩꯕꯨ ꯀꯔꯤꯒꯤ ꯑꯃꯨꯛ ꯄꯨꯔꯛꯂꯤꯕꯅꯣ?" "ꯃꯐꯝꯁꯤꯗ ꯏꯆꯥꯒꯤ ꯌꯦꯛꯅꯕ ꯀꯅꯥ ꯑꯃꯠꯇ ꯂꯩꯇ꯭ꯔꯦ꯫ ꯄꯨꯝꯅꯃꯛ ꯕꯕꯥꯅ ꯂꯣꯏꯅ ꯁꯤꯜꯂꯕꯅꯤ꯫" ꯈꯨꯝꯃꯛꯈꯤꯗ꯭ꯔꯦ, ꯇꯨꯃꯤꯟ ꯑꯗꯨꯃꯛ ꯆꯪꯂꯛꯏ꯫ "ꯍꯩ, ꯐꯣꯟꯗꯨꯗ ꯃꯦꯠꯂꯒ ꯂꯩꯌꯨ ꯍꯥꯏꯕ ꯅꯠꯇꯦꯅꯦ꯫ ꯆꯠꯂꯣ, ꯆꯥꯛ ꯊꯣꯡꯉꯨꯆꯣ, ꯆꯠꯂꯣ꯫" ꯁꯤꯟꯊꯥꯉꯥꯟꯕꯤ ꯈꯪꯕꯣꯏ ꯂꯥꯛꯄꯣꯏ ꯐꯠ ꯌꯦꯡꯊꯣꯛꯂꯨꯏ꯫ ꯕꯤꯅꯥꯅ ꯕꯕꯤꯅꯥꯗ ꯉꯥꯡꯂꯤꯕꯗꯣ ꯉꯛꯅ ꯌꯦꯡꯗꯨꯅ ꯂꯩ꯫ "ꯅꯆꯦ ꯂꯥꯛꯑꯦ, ꯊꯨꯅ ꯆꯠꯂꯣ꯫ ꯅꯨꯃꯤꯠ ꯇꯥꯗ꯭ꯔꯤꯉꯩꯅꯦ ꯅꯪ ꯆꯥꯛ ꯂꯣꯏꯒꯗꯕꯅꯤ꯫" ꯄꯇꯤꯁꯨ ꯀꯥꯗꯒꯤ ꯊꯣꯛꯂꯛꯇꯨꯅ, "ꯁꯤꯟꯊꯥꯉꯥꯟꯕꯤꯁꯨ ꯂꯥꯛꯂꯕꯅꯤꯅ ꯏꯆꯥꯁꯦ ꯑꯃꯨꯛ ꯄꯣꯊꯥꯖꯔꯁꯅꯨ꯫" ꯕꯤꯅꯥ ꯃꯈ꯭ꯋꯥꯡ ꯃꯦꯠꯂꯒ, "ꯏꯆꯥꯁꯦ ꯃꯤꯅꯥꯏ ꯑꯣꯏꯒꯦꯅ ꯂꯧꯔꯨꯕ ꯅꯠꯇꯤꯌꯦ, ꯃꯍꯥꯔꯥꯅꯤꯒꯨꯝ ꯂꯥꯠꯀꯗꯧꯔꯤꯕ꯫ ꯃꯤꯒꯤ ꯌꯨꯝꯗ ꯂꯩꯁꯤꯜꯂꯒ ꯃꯄꯨꯒꯁꯨ ꯁꯥꯔꯤꯕ꯫ ꯅꯣꯛꯄꯨ ꯅꯣꯛꯆꯅꯤꯡꯉꯤꯗꯀꯣ꯫" ꯕꯤꯅꯥ ꯍꯟꯗꯛꯇꯤ ꯄꯇꯤꯒꯤ ꯃꯅꯥꯛ ꯆꯪꯁꯤꯜꯂꯒ, "ꯀꯔꯤ ꯍꯥꯏꯕ? ꯅꯣꯛꯅꯤꯡꯉꯦꯕ?" ꯄꯇꯤ ꯎꯁꯤꯠꯇꯅ ꯕꯤꯅꯥꯗ ꯌꯦꯡꯂꯛꯇꯨꯅ, "ꯑꯍꯣꯏ, ꯇꯥꯕꯤꯗ꯭ꯔꯕ꯭ꯔꯣ ꯍꯥꯏꯔꯤꯁꯦ?" ꯕꯤꯅꯥ ꯃꯐꯤꯒꯗꯣ ꯁꯦꯝꯂꯒ, "ꯆꯠꯂꯒꯦ ꯍꯥꯏꯕ꯭ꯔꯣ ꯌꯨꯝꯁꯤꯗꯒꯤ? ꯅꯃꯥ ꯅꯆꯥ ꯂꯩꯍꯟꯕ ꯂꯩꯍꯟꯗꯕ ꯑꯩꯒꯤ ꯈꯨꯠꯇ ꯂꯩ꯫ ꯁꯤ ꯈꯪꯅ ꯆꯠꯂꯣ꯫ ꯌꯨꯝꯁꯦ ꯑꯩꯈꯣꯏꯒꯤ ꯃꯤꯡꯗ ꯂꯩ ꯍꯥꯏꯕꯁꯤꯃꯁꯨ ꯅꯪ ꯈꯪꯅ ꯆꯠꯀꯗꯕꯅꯤ꯫ ꯌꯣꯟꯊꯣꯛꯀꯗꯕꯒꯤ ꯉꯥꯏꯗꯨꯅ ꯂꯩꯔꯕꯅꯤ꯫" ꯄꯇꯤ ꯃꯈꯨꯠ ꯈꯨꯕꯥꯛꯀꯗꯨ ꯈꯨꯔꯒ, "ꯑꯍꯥꯏ ꯍꯣ ꯍꯣ, ꯅꯣꯛꯀꯦꯗꯀꯣ, ꯄꯦꯟꯅ ꯑꯃꯨꯛꯇꯪ, ꯌꯥꯝ ꯀꯜꯂꯤꯀꯣ꯫ ꯖꯦꯜꯗ ꯆꯠꯂꯒꯅꯦ, ꯈꯨꯠꯌꯦꯛꯆꯦꯗ ꯃꯁꯥꯅ ꯌꯥꯔꯦ ꯍꯥꯏꯅ ꯑꯏꯕ ꯂꯩꯔꯕꯅꯦ꯫" ꯄꯇꯤ ꯉꯛꯅ ꯃꯃꯤꯠ ꯂꯪꯊꯣꯔꯛꯏ꯫ "ꯑꯗꯨꯅ ꯌꯨꯝꯁꯦ ꯑꯩꯈꯣꯏꯒꯤ, ꯅꯈꯣꯏꯅ ꯁꯤꯟꯊꯥꯗ ꯇꯧꯈꯤꯕ ꯆꯞ ꯆꯥꯅ ꯑꯩꯈꯣꯏꯅ ꯇꯧꯔꯛꯀꯅꯤ꯫ ꯃꯁꯦ ꯅꯪ ꯈꯪꯅ ꯆꯠꯂꯨ꯫ ꯃꯗꯨ ꯄꯥꯝꯗ꯭ꯔꯕ ꯅꯪꯁꯨ ꯅꯁꯥꯅ ꯈꯪꯅ ꯊꯕꯛ ꯇꯧ꯫" ꯁꯤ ꯍꯥꯏꯔꯝꯂꯒ ꯁꯤꯟꯊꯥꯕꯨ ꯄꯨꯗꯨꯅ ꯊꯣꯛꯈ꯭ꯔꯦ꯫ ꯄꯇꯤꯗꯤ ꯀꯞꯇꯦꯗ ꯈꯥꯛꯂꯦ ꯂꯩꯍꯧꯔꯤꯕ ꯃꯇꯧꯗꯣ꯫ "ꯏꯆꯥꯁꯤꯗꯤꯅꯦ, ꯅꯨꯡꯉꯥꯏ ꯑꯗꯨꯝ ꯂꯩꯌꯨ꯫ ꯊꯕꯛꯀ ꯑꯃꯠꯇ ꯁꯨꯕ ꯌꯥꯔꯣꯏꯀꯣ꯫ ꯃꯃꯥ ꯃꯆꯥꯁꯦ ꯃꯇꯝ ꯈꯔ ꯂꯥꯛꯅꯁꯤ꯫" ꯁꯤꯟꯊꯥꯉꯥꯟꯕꯤꯗꯤ ꯈꯨꯝꯗꯦ, ꯇꯨꯃꯤꯟ ꯐꯝꯗꯨꯅ ꯂꯩ꯫ "ꯏꯃꯥ, ꯃꯥꯔꯣ ꯏꯆꯦ ꯍꯥꯏꯕꯗꯣ?" ꯁꯤꯟꯊꯥꯉꯥꯟꯕꯤ ꯆꯪꯉꯛꯂꯤꯕ ꯅꯨꯄꯥ ꯃꯆꯥꯗꯨꯗ ꯌꯦꯡꯉꯤ꯫ "ꯃꯥꯅꯤ, ꯃꯥꯅꯤ꯫" ꯕꯤꯅꯥ ꯁꯤꯟꯊꯥꯉꯥꯟꯕꯤꯗ ꯑꯣꯟꯁꯤꯜꯂꯒ, "ꯅꯧꯄꯥ ꯅꯨꯄꯥꯅꯤ, ꯖꯦꯝꯁ ꯀꯧꯕꯅꯤ꯫" ꯁꯤꯟꯊꯥꯉꯥꯟꯕꯤ ꯅꯣꯛꯃꯤ ꯅꯣꯛꯃꯤ, "ꯑꯅꯤ ꯁꯨꯏ ꯍꯥꯏꯗꯥꯏꯅꯦ?" ꯖꯦꯝꯁꯅ, "ꯇꯥꯃꯣꯗꯤ ꯐꯤ ꯁꯨꯍꯧꯔꯤꯗ ꯏꯆꯦ꯫ ꯅꯪꯗꯤ ꯀ꯭ꯂꯥꯁ ꯀꯌꯥ ꯇꯝꯃꯒꯦ?" "ꯊꯔꯗ ꯁꯦꯝꯅꯤ, ꯑꯗꯨꯒ ꯇꯥꯃꯣꯅ BA ꯂꯣꯏꯔꯦ, ꯃꯈꯥ ꯇꯧꯗ꯭ꯔꯤ꯫" "ꯑꯗꯨꯗꯤ ꯅꯪꯗꯤ ꯀꯣꯂꯦꯖꯇꯤ ꯀꯃꯥꯏꯅ ꯇꯧ ꯇꯥꯔꯦ?" "ꯁꯨꯇꯤ ꯂꯧꯔꯤꯌꯦ, ꯑꯦꯛꯖꯥꯝ ꯂꯣꯏꯕꯗ ꯉꯥꯏꯔꯤ꯫ ꯆꯦꯒꯤ ꯂꯨꯍꯣꯡꯕ ꯌꯥꯎꯔ ꯍꯟꯗꯣꯏꯅꯦ꯫ ꯑꯦꯛꯖꯥꯝ ꯈꯛ ꯄꯤꯔꯝꯃꯒ ꯑꯃꯨꯛ ꯊꯣꯛꯂꯛꯀꯅꯤꯗ꯫ ꯑꯗꯣ ꯆꯦ, ꯀꯩ ꯆꯥꯁꯤꯒꯦ ꯅꯨꯃꯤꯗꯥꯡꯒꯤ ꯌꯦꯟꯁꯥꯡꯁꯦ?" "ꯆꯥꯅꯤꯡꯗꯦꯗ ꯀꯩꯝꯇ꯫ ꯅꯪꯅ ꯆꯥꯅꯤꯡꯕ ꯑꯃ ꯍꯦꯛꯇ ꯆꯦꯗꯤ ꯌꯥꯔꯦ꯫" ꯖꯦꯝꯁꯅ, "ꯑꯩꯒꯤ ꯄꯨꯟꯁꯤꯗ ꯏꯆꯦ ꯏꯆꯟ ꯂꯩꯅꯤ ꯍꯥꯏꯕꯁꯤꯗꯤ ꯊꯥꯖꯔꯨꯗ꯭ꯔꯕꯅꯤ꯫ ꯉꯁꯤ ꯏꯆꯦ ꯊꯦꯡꯅꯕꯁꯦ ꯌꯥꯝ ꯍꯔꯥꯎꯏ꯫ ꯏꯃꯥ ꯄꯨꯟꯗ꯭ꯔꯕꯁꯨ ꯏꯄꯥꯗꯤ ꯄꯨꯜꯂꯤ꯫ ꯑꯗꯨꯅ ꯈꯠꯅꯗꯅ ꯂꯩꯁꯤꯀꯣ ꯏꯆꯦ꯫" "ꯀꯩꯗꯧꯕꯩ ꯈꯠꯅꯔꯨꯅꯤ? ꯑꯩꯒꯤꯁꯨ ꯑꯩꯕꯨ ꯉꯥꯛꯄꯤ ꯁꯦꯟꯕꯤꯅꯕ ꯏꯄ꯭ꯋꯥ ꯑꯅꯤ ꯂꯩꯔꯦ꯫ ꯁꯤꯗꯒꯤ ꯍꯦꯟꯅ ꯍꯔꯥꯎꯕ ꯂꯩꯇꯦ꯫" ꯁꯣꯝꯗ ꯆꯥꯛꯈꯨꯝꯗꯅ ꯕꯕꯤꯅꯥ ꯀꯞꯂꯒ, "ꯀꯩ ꯁꯥꯔꯦ? ꯀꯩ ꯁꯥꯔꯦꯕ? ꯍꯣꯔꯦꯟ ꯆꯥꯕ ꯌꯥꯗ꯭ꯔꯒꯁꯨꯅꯦ, ꯑꯃꯨꯛ ꯇꯩꯅꯕꯤꯅꯤ꯫" ꯄꯇꯤꯅ, "ꯀꯗꯥꯏꯗꯅꯣꯝ ꯆꯠꯈ꯭ꯔꯁꯤꯔꯣ? ꯏꯃꯥ ꯏꯆꯥ ꯌꯥꯝ ꯋꯥꯗꯧꯔꯤ ꯇꯧꯔꯤꯁꯦ꯫" "ꯏꯋꯥ ꯐꯪꯉꯤ ꯃꯨꯟꯕꯤꯔꯦ, ꯌꯨꯝ ꯐꯪꯉꯦ꯫" ꯁꯤ ꯍꯥꯏꯔꯒ ꯃꯈ꯭ꯋꯥꯡꯒꯗꯣ ꯇꯤꯡꯊꯣꯛꯂ ꯀꯞꯄꯛꯏ꯫ "ꯍꯩ, ꯀꯩꯗꯧꯔꯦ ꯀꯞꯂꯤꯗꯣ? ꯀꯅꯥ ꯁꯤꯕ ꯌꯥꯎꯔꯦ?" ꯕꯤꯅꯥꯅ ꯂꯥꯎꯔꯛꯄꯗꯣ ꯕꯕꯤꯅꯥ ꯀꯞꯄ ꯆꯞ ꯂꯦꯞꯄꯤ꯫ ꯖꯦꯝꯁꯇꯣ ꯆꯥꯛꯈꯨꯝꯗ ꯄ꯭ꯔꯞ ꯄ꯭ꯔꯞ ꯆꯪꯉꯛꯇꯨꯅ, "ꯏꯆꯦ ꯂꯥꯛꯄꯒꯤ ꯉꯁꯤꯗꯤ ꯈꯔ ꯍꯥꯎꯅ ꯊꯣꯡꯁꯤ ꯏꯆꯦ꯫" ꯄꯇꯤꯅ, "ꯊꯣꯡꯉꯨ ꯂꯥꯎꯗꯅ ꯑꯗꯨꯗꯤ ꯅꯪ ꯑꯣꯏꯅ꯫" "ꯏꯃꯥ ꯊꯥꯔꯛꯀꯦ꯫" ꯁꯤ ꯍꯥꯏꯔꯒ ꯖꯦꯝꯁꯁꯨ ꯊꯣꯛꯈ꯭ꯔꯦ꯫ ꯄꯇꯤꯅ, "ꯍꯩ, ꯂꯣꯏꯁꯤꯜꯂꯨ꯫ ꯑꯃꯨꯛ ꯂꯥꯛꯂꯗꯤꯅꯦ ꯃꯤ ꯑꯣꯏꯅ ꯊꯥꯔꯔꯣꯏ꯫"